ꯃꯌꯥꯝ, ꯀꯩꯅꯣꯁꯦ ꯃꯇꯣꯝꯗ ꯇꯠꯈꯤꯕ꯭ꯔꯣ ꯀꯩꯅꯣꯝ ꯇꯧꯈ꯭ꯔꯦꯀꯣ꯫ ꯑꯩꯁꯨ ꯁꯣꯝꯗ ꯇꯥꯛꯏꯉꯩꯗ ꯑꯩꯁꯦ ꯎꯍꯧꯗ꯭ꯔꯦ꯫ ꯑꯗꯨ ꯑꯩ ꯑꯃꯨꯛꯀ ꯑꯃꯨꯛ ꯊꯥꯖꯔꯛꯀꯦ꯫ ꯀꯣꯔꯁ 2ꯗꯒꯤ ꯋꯥꯠꯂꯤꯕ꯫ ꯅꯣꯡꯁꯤꯅ ꯕꯦꯔꯥ ꯈꯔ ꯀꯥꯏꯀꯣ ꯃꯌꯥꯝ, ꯏꯟꯇꯔꯅꯦꯠꯁꯦ꯫ ꯑꯩꯅ ꯉꯁꯥꯏ ꯍꯥꯏꯖꯈꯤꯕꯗꯣ, ꯅꯣꯡꯁꯤꯅ ꯀꯩꯅꯣ ꯇꯧꯔꯀꯥꯟꯗ ꯌꯥꯝꯅ ꯐꯔꯛ ꯇꯥꯕ ꯑꯃ ꯑꯣꯏꯔꯦꯀꯣ꯫ ꯑꯗꯣ ꯁꯥꯎꯟ ꯂꯥꯛꯑꯕꯣ ꯃꯌꯥꯝ? ꯁꯤꯗ ꯂꯥꯛꯑꯒꯦ ꯉꯁꯥꯏꯒꯤ꯫ ꯁꯦ, ꯑꯩꯈꯣꯏ ꯇꯥꯇꯥ ꯃꯣꯇꯣꯔꯁꯤꯗ ꯑꯃꯨꯛ ꯌꯦꯡꯉꯁꯤ꯫ 9:15 ꯌꯧꯈ꯭ꯔꯦꯀꯣ, ꯃꯥꯔꯀꯦꯠꯁꯨ ꯑꯣꯄꯟ ꯇꯧꯔꯦ꯫ ꯑꯣꯀꯦ, thank you ꯔꯖꯅꯤꯀꯥꯟꯇ꯫ ꯀꯩꯅꯣ ꯇꯧꯔꯒꯦ, ꯑꯩꯈꯣꯏ ꯂꯩꯕ ꯑꯣꯔ ꯌꯣꯟꯕꯒꯤ ꯃꯇꯥꯡꯁꯤ ꯌꯦꯡꯉꯁꯤꯀꯣ, ꯕꯥꯏ ꯑꯦꯟ ꯁꯦꯜ꯫ ꯉꯥꯏꯍꯥꯛꯇꯪꯒ ꯉꯥꯏꯃꯤꯟꯅꯈꯤꯁꯤꯔꯥ? ꯍꯧꯖꯤꯛ ꯖꯣꯏꯟ ꯇꯧꯔꯝꯕꯁꯤꯡꯗꯣ ꯑꯩꯅ ꯈꯟꯕꯗ ꯀꯃꯥꯏꯅ ꯅꯣꯏ ꯅꯦꯠ ꯇꯠꯄꯗꯅꯦ, ꯅꯦꯠ ꯌꯥꯗꯕꯗ ꯃꯇꯣꯝꯗꯪ ꯐꯤꯅꯤꯁ ꯇꯧꯁꯤꯜꯂꯛꯑꯦꯕ, ꯑꯩꯁꯨ ꯒ꯭ꯌꯥꯟ ꯑꯃ ꯇꯥꯍꯧꯗꯦ ꯀꯣ꯫ ꯑꯣꯀꯦ꯫ ꯉꯥꯏꯍꯥꯛꯇꯪꯒ ꯉꯥꯏꯃꯤꯟꯅꯔꯁꯤ ꯀꯣ꯫ ꯀꯅꯥ ꯀꯅꯥ ꯖꯣꯏꯟ ꯇꯧꯔꯛꯄ ꯌꯦꯡꯁꯤ꯫ ꯑꯩꯈꯣꯏ ꯃꯤ ꯑꯍꯨꯝꯗꯤ ꯁꯨꯔꯦꯕꯀꯣ꯫ ꯃꯑꯣꯡ ꯇꯥꯗꯅ ꯇꯠꯈꯤꯕꯅꯤꯅꯦ ꯅꯦꯠꯇꯨꯁꯨ꯫ ꯅꯦꯠ ꯌꯥꯅꯗꯦ ꯑꯣꯖꯥ ꯑꯩꯈꯣꯏꯒꯤꯁꯨ꯫ ꯑꯣꯀꯦ꯫ ꯂꯥꯛꯑꯦ ꯁꯥꯔ꯫ ꯅꯦꯠꯁꯦ ꯅꯨꯡꯉꯥꯏꯇꯦ ꯉꯁꯤꯁꯦꯀꯣ, ꯑꯩꯈꯣꯏ ꯁꯤꯗ ꯅꯣꯡꯁꯦ ꯐꯖꯅ ꯆꯨꯕꯒꯤ꯫ ꯑꯗꯣ ꯀꯩꯅꯣ ꯇꯧꯔꯒꯦ, ꯕꯥꯏ ꯀꯃꯥꯏꯅ ꯇꯧꯒꯅꯤ, ꯁꯦꯜ ꯀꯃꯥꯏꯅ ꯇꯧꯒꯅꯤ ꯍꯥꯏꯕꯁꯦ ꯑꯩ ꯁꯨꯝ ꯌꯦꯡꯃꯤꯟꯅꯔꯁꯤꯀꯣ꯫ ꯑꯗꯨ ꯑꯩꯈꯣꯏ ꯅꯦꯠ ꯌꯥꯕ ꯃꯈꯩꯅ ꯖꯣꯏꯟ ꯇꯧꯔꯁꯅꯨ, ꯌꯥꯗꯕ ꯃꯈꯩꯅ ꯂꯦꯞꯄꯦ꯫ ꯚꯤꯗꯤꯑꯣ ꯔꯦꯀꯣꯔꯗꯤꯡꯁꯨ ꯂꯩꯒꯅꯤ, ꯑꯩꯈꯣꯏ ꯍꯌꯦꯡꯁꯨ ꯑꯗꯨꯝ ꯇꯧꯕ ꯌꯥꯏꯀꯣ, how to buy and how to sellꯁꯦꯀꯣ꯫ ꯑꯩ ꯁꯤꯗ ꯀꯩꯅꯣꯗ ꯂꯥꯛꯑꯒꯦ꯫ ꯉꯁꯥꯏꯒꯤ ꯑꯩꯈꯣꯏꯅ ꯌꯦꯡꯈꯩꯗꯣ ꯇꯥꯇꯥ ꯃꯣꯇꯣꯔꯁꯀꯤ ꯏꯟ ꯗꯦꯞꯁꯤꯗ ꯑꯩꯈꯣꯏ ꯑꯄꯔ ꯁꯥꯔꯀꯤꯠ, ꯂꯣꯋꯔ ꯁꯥꯔꯀꯤꯠ ꯂꯣꯏꯅ ꯌꯦꯡꯃꯤꯟꯅꯈ꯭ꯔꯦ ꯅꯠꯇ꯭ꯔꯥ? ꯑꯄꯔ ꯁꯥꯔꯀꯤꯠ ꯑꯦꯟ ꯂꯣꯋꯔ ꯁꯥꯔꯀꯤꯠꯁꯦ ꯍꯧꯖꯤꯛ ꯑꯩꯈꯣꯏꯅ ꯍꯥꯏꯅꯈꯤꯕꯗꯣ ꯀꯗꯥꯏꯗꯅꯣ? ꯁꯤꯗ ꯃꯥꯔꯀꯦꯠꯀꯤ ꯀꯩꯅꯣꯁꯤꯗ ꯃꯥꯒꯤ ꯃꯊꯛꯇ ꯑꯄꯔ ꯁꯥꯔꯀꯤꯠ ꯂꯩꯒꯅꯤ, ꯃꯈꯥꯗ ꯂꯣꯋꯔ ꯁꯥꯔꯀꯤꯠ ꯂꯩꯒꯅꯤ꯫ ꯁꯤꯗ ꯉꯁꯤ ꯑꯣꯄꯟ ꯇꯧꯔꯦ ꯈꯜꯂꯁꯤ꯫ ꯍꯥꯏꯒꯠꯂꯒ ꯑꯄꯔ ꯁꯥꯔꯀꯤꯠꯁꯦ ꯌꯧꯕ ꯃꯇꯝꯗ ꯃꯥꯔꯀꯦꯠ ꯁ꯭ꯇꯣꯞ ꯇꯧꯒꯅꯤ ꯍꯥꯏꯕꯅꯦꯕ ꯑꯣꯇꯣꯃꯦꯇꯤꯀꯦꯂꯤ꯫ ꯍꯥꯏꯗ꯭ꯔꯒ ꯂꯣꯋꯔ ꯁꯥꯔꯀꯤꯠ ꯁ꯭ꯇꯣꯞ ꯇꯧꯔꯒꯁꯨ ꯃꯥꯔꯀꯦꯠꯁꯦ ꯑꯗꯣꯝꯗꯪ ꯁꯤꯗ ꯁ꯭ꯇꯣꯞ ꯇꯧꯒꯅꯤ ꯍꯥꯏꯕ꯫ ꯁꯤ ꯃꯌꯥꯝꯁꯦ ꯀꯅꯥꯅ ꯇꯧꯔꯤꯅꯣ? NSE ꯏꯟꯗꯤꯌꯥꯅ ꯃꯥꯒꯤ ꯁꯣꯐꯋꯦꯌꯔꯗ ꯑꯣꯜꯔꯦꯗꯤ ꯁꯦꯠ ꯇꯧꯔꯒ ꯊꯝꯈ꯭ꯔꯕꯅꯦꯕ ꯂꯣꯏꯅ꯫ ꯌꯥꯏꯀꯣ? ꯑꯣꯀꯦ꯫ ꯁꯤ ꯂꯩꯔꯦ꯫ ꯁꯤꯗ ꯍꯧꯖꯤꯛ ꯑꯩꯈꯣꯏꯅ ꯏꯟ ꯗꯦꯞꯇ ꯑꯃꯁꯨ ꯈꯪꯕ ꯌꯥꯔꯤꯁꯦ, ꯇꯥꯇꯥ ꯃꯣꯇꯣꯔꯁꯀꯤꯗ ꯑꯩꯈꯣꯏ ꯌꯦꯡꯕ ꯃꯇꯝꯗꯅꯦ, ꯇꯥꯇꯥ ꯃꯣꯇꯣꯔꯁꯀꯤꯗ ꯑꯩꯈꯣꯏ ꯌꯦꯡꯁꯤ꯫ ꯇꯥꯇꯥ ꯃꯣꯇꯣꯔꯗ ꯍꯥꯏꯔꯤꯁꯦ ꯀꯔꯤꯅꯣ? ꯃꯥꯒꯤ ꯗꯤꯃꯥꯟ ꯀꯣ, ꯁꯣꯝꯗ ꯕꯌꯥꯔ ꯍꯥꯏꯗꯤ ꯗꯤꯃꯥꯟꯅꯤ, ꯕꯌꯥꯔꯒꯤ ꯃꯁꯤꯡ ꯗꯤꯃꯥꯟ ꯇꯧꯔꯤꯁꯦ 4,50,000 ꯍꯥꯏꯕꯅꯦꯕ꯫ ꯁꯦꯂꯔꯅ ꯀꯌꯥꯅꯣ? 9 ꯂꯥꯛꯁꯅꯦꯕ꯫ ꯕꯌꯥꯔꯒ ꯁꯦꯂꯔꯒꯁꯦ, ꯁꯦꯂꯔꯅ ꯌꯥꯝꯃꯛꯄ ꯃꯤꯟꯁ ꯃꯥꯔꯀꯦꯠꯁꯦ ꯃꯈꯥꯔꯣꯝꯗ ꯂꯥꯛꯄ ꯌꯥꯕꯒꯤ ꯆꯥꯟꯁꯅꯦꯕ ꯄꯤꯔꯛꯏꯁꯦ ꯃꯥꯅ ꯀꯣ꯫ ꯕꯌꯥꯔꯒ ꯁꯦꯂꯔꯒꯁꯦ ꯍꯧꯖꯤꯛꯁꯦ ꯁꯦꯂꯔꯅ ꯌꯥꯝꯃꯤꯕ꯫ ꯁꯦꯂꯔꯅ ꯌꯥꯝꯕ ꯃꯤꯟꯁ ꯌꯣꯟꯖꯒꯦ ꯍꯥꯏꯕ ꯃꯤ ꯃꯌꯥꯝ ꯌꯥꯝꯃꯤꯕ, ꯂꯩꯒꯦ ꯍꯥꯏꯕ ꯃꯤꯅ ꯋꯥꯠꯂꯤꯕ꯫ ꯑꯗꯨ ꯑꯣꯏꯇꯥꯔꯗꯤ ꯀꯩꯗꯧꯔꯅꯤ? ꯄꯣꯠꯀꯤ ꯃꯃꯜꯗꯣ ꯍꯟꯊꯔꯛ ꯃꯁꯥꯅ ꯇꯥꯕꯅꯤ ꯅꯠꯇ꯭ꯔꯥ? ꯂꯩꯒꯦ ꯍꯥꯏꯕ ꯃꯤꯅ ꯌꯥꯝꯃꯒ ꯌꯣꯟꯒꯦ ꯍꯥꯏꯕ ꯃꯤꯅ ꯌꯥꯝ ꯃꯁꯤꯡ ꯋꯥꯠꯂꯒꯗꯤ ꯄꯣꯠꯀꯤ ꯃꯃꯜ ꯍꯦꯟꯒꯠꯂꯛꯇꯣꯏꯅꯤ꯫ ꯂꯩꯒꯦ ꯍꯥꯏꯕ ꯃꯤꯅ ꯃꯁꯤꯡ ꯌꯥꯝꯗꯕ, ꯌꯣꯟꯒꯦ ꯍꯥꯏꯕ ꯃꯤꯅ ꯃꯁꯤꯡ ꯌꯥꯝꯃꯒꯅ ꯄꯣꯠꯀꯤ ꯃꯃꯜꯁꯦ ꯍꯟꯊꯔꯛꯇꯣꯏꯅꯦꯕ꯫ ꯑꯗꯨ ꯍꯧꯖꯤꯛ ꯂꯩꯔꯤꯕ ꯇꯥꯇꯥ ꯃꯣꯇꯣꯔꯁꯤꯗ ꯃꯁꯤꯡꯁꯦ, ꯀꯩꯅꯣꯁꯤꯅ ꯁꯦꯂꯔꯅ ꯍꯦꯜꯂꯤ, ꯑꯗꯨꯒ ꯕꯌꯔꯅ, ꯍꯥꯏꯗꯤ ꯁꯄ꯭ꯂꯥꯏꯅ ꯌꯥꯝꯃꯦ, ꯗꯤꯃꯥꯟꯅ, ꯑꯗꯨꯅ ꯃꯥꯒꯤ ꯄ꯭ꯔꯥꯏꯁꯁꯦ ꯃꯈꯥꯔꯣꯝꯗ ꯇꯥꯔꯛꯄ ꯌꯥꯕꯒꯤ ꯆꯥꯟꯁꯦꯁ ꯂꯩꯀꯣ꯫ ꯑꯩꯈꯣꯏ ꯃꯤ ꯃꯔꯤꯃꯨꯛꯇꯤ ꯖꯣꯏꯟ ꯇꯧꯁꯤꯜꯂꯛꯑꯦꯀꯣ꯫ ꯑꯗꯨ ꯉꯥꯛꯇꯪ ꯌꯦꯡꯉꯁꯤ꯫ ꯑꯗꯣ ꯑꯗꯨꯒꯤ ꯃꯇꯨꯡꯗ ꯑꯃꯨꯛꯀ ꯃꯈꯣꯏꯅ ꯁꯤꯒꯤ ꯃꯥꯔꯀꯦꯠ ꯗꯦꯞꯁꯦ ꯑꯩꯈꯣꯏ ꯐꯨꯜ 20 ꯗꯦꯞ ꯐꯥꯎ ꯌꯦꯡꯒꯦ ꯍꯥꯏꯔꯒꯁꯨ ꯀ꯭ꯂꯤꯛ ꯇꯧꯕꯤꯌꯨ ꯀꯣ꯫ ꯐꯖꯅ ꯌꯦꯡꯕꯁꯨ ꯌꯥꯒꯅꯤꯀꯣ꯫ ꯑꯗꯨꯒ ꯁꯤꯗꯒꯤ ꯑꯃꯨꯛ ꯑꯩꯅ ꯃꯥꯔꯀꯦꯠ ꯗꯦꯞꯁꯦ ꯑꯩ ꯀ꯭ꯂꯣꯖ ꯇꯧꯁꯤꯜꯂꯒꯦ ꯍꯥꯏꯔꯒꯗꯤ ꯉꯁꯥꯏꯒꯤ ꯃꯥꯔꯀꯦꯠ ꯗꯦꯞꯁꯤꯗ ꯀ꯭ꯂꯣꯖ ꯇꯧꯕꯤꯌꯨ꯫ ꯑꯃꯨꯛ ꯀ꯭ꯂꯤꯛ ꯇꯧꯔꯒ, ꯍꯥꯏꯗꯤ ꯀ꯭ꯂꯤꯛ ꯇꯧꯕꯗ ꯃꯥ ꯀꯣꯂꯥꯞꯁ ꯇꯧꯔꯛꯀꯅꯤꯀꯣ, ꯀꯣꯂꯥꯞꯁ ꯗꯥꯎꯟ꯫ ꯑꯗꯨ ꯀ꯭ꯂꯤꯛ ꯑꯃꯨꯛ ꯇꯧꯕꯗ ꯑꯞꯇ ꯂꯥꯛꯑꯅꯤ ꯀꯣ꯫ ꯆꯥꯔꯠ ꯌꯦꯡꯕꯒꯤ ꯂꯩꯔꯦ꯫ ꯑꯗꯣ ꯍꯥꯏꯔꯤꯕ ꯑꯩꯅ ꯁꯤꯗ ꯑꯩꯒꯤ ꯋꯥꯆ ꯂꯤꯁꯇ ꯍꯥꯞꯆꯤꯜꯂꯨꯔꯤꯕ ꯑꯩꯒꯤ ꯁ꯭ꯇꯣꯛꯁꯦ ꯑꯩꯅ ꯄꯥꯝꯗ꯭ꯔꯦ, ꯂꯧꯊꯣꯛꯈ꯭ꯔꯒꯦ ꯍꯥꯏꯔꯁꯨ ꯁꯤꯗ ꯗꯤꯂꯤꯠꯇ ꯅꯝꯕꯤꯌꯨꯀꯣ꯫ ꯑꯇꯣꯞꯄ ꯑꯃꯅ ꯗꯣꯠ ꯗꯣꯠ ꯑꯍꯨꯝꯁꯦ ꯆꯪꯁꯤ꯫ ꯗꯣꯠ ꯗꯣꯠ ꯑꯍꯨꯝꯁꯦ ꯆꯪꯕ ꯃꯇꯝꯗ ꯀ꯭ꯔꯤꯌꯦꯠ GTT ꯍꯥꯏꯕ ꯑꯃ ꯂꯩꯀꯣ, ꯀ꯭ꯔꯤꯌꯦꯠ GTT꯫ ꯍꯥꯏꯔꯤꯕ ꯀꯩꯅꯣꯁꯦ ꯑꯩꯅ ꯂꯩꯕ ꯌꯥꯏꯕ꯫ ꯇꯥꯇꯥ ꯃꯣꯇꯣꯔꯁꯦ ꯑꯩꯅ ꯇ꯭ꯔꯥꯟꯖꯦꯛꯁꯟ ꯇꯥꯏꯞ ꯍꯥꯏꯔꯦ, ꯃꯥꯅ ꯁꯦꯜ ꯅꯠꯇ꯭ꯔꯒ ꯕꯥꯏ꯫ ꯕꯥꯏ ꯇꯧꯔꯦ ꯈꯜꯂꯁꯤ꯫ ꯕꯥꯏ ꯇꯧꯕ ꯃꯇꯝꯁꯤꯗ ꯑꯩꯈꯣꯏꯒꯤ ꯀꯩꯅꯣꯁꯦ ꯀ꯭ꯋꯥꯟꯇꯤꯇꯤ ꯀꯌꯥ ꯂꯩꯗꯣꯏꯅꯣ, ꯑꯗꯨ ꯁꯤꯗ ꯁꯨꯝꯕ ꯈꯔ ꯑꯩꯈꯣꯏ ꯇ꯭ꯔꯤꯒꯔ ꯄ꯭ꯔꯥꯏꯁ ꯀꯌꯥꯗ ꯂꯧꯒꯦ ꯍꯥꯏꯔꯤꯅꯣꯕ ꯀꯣ, ꯇ꯭ꯔꯤꯒꯔ ꯄ꯭ꯔꯥꯏꯁꯁꯦ ꯀꯌꯥꯗ ꯂꯧꯒꯦ ꯍꯥꯏꯅꯣ ꯍꯥꯏꯕ ꯁꯨꯝꯕ ꯂꯩ ꯀꯣ꯫ ꯑꯗꯨ ꯁꯤꯒꯤ ꯀꯩꯅꯣꯁꯦ ꯑꯩꯈꯣꯏ ꯑꯁꯣꯝꯗ ꯑꯣꯏꯅ ꯈꯔ ꯐꯖꯅ ꯅꯩꯅꯁꯤ ꯀꯣ꯫ ꯑꯗꯣ ꯍꯧꯖꯤꯛ ꯗꯣꯠ ꯗꯣꯠꯁꯤꯗ ꯂꯥꯛꯀꯦ꯫ ꯀ꯭ꯔꯤꯌꯦꯠ ꯑꯦꯂꯔꯠ ꯂꯩꯔꯦ, ꯆꯥꯔꯠ ꯌꯦꯡꯕꯒꯤ ꯂꯩꯔꯦ, ꯐꯟꯗꯥꯃꯦꯟꯇꯦꯜ ꯑꯦꯅꯥꯂꯥꯏꯁꯤꯁ ꯍꯥꯏꯔꯤꯕ ꯇꯥꯇꯥ ꯃꯣꯇꯣꯔꯁꯤꯒꯤ ꯃꯇꯥꯡꯗ ꯐꯟꯗꯥꯃꯦꯟꯇꯦꯜ ꯑꯣꯏꯅ ꯑꯩꯈꯣꯏꯅ ꯈꯪꯕ ꯌꯥꯕ ꯈꯔ, ꯈꯪꯅꯤꯡꯕ ꯈꯔ ꯍꯧꯖꯤꯛꯀꯤ ꯑꯩꯈꯣꯏꯒꯤ ꯐꯟꯗꯥꯃꯦꯟꯇꯦꯜ ꯑꯦꯅꯥꯂꯥꯏꯁꯤꯁ ꯆꯪꯉꯒ ꯆꯥꯎꯔꯥꯛꯄ ꯑꯃ ꯈꯪꯕ ꯌꯥꯒꯅꯤꯀꯣ꯫ ꯑꯣꯚꯔꯚ꯭ꯌꯨꯗ Tata Motor Limited is an automobile companyꯅꯤ ꯍꯥꯏꯔꯦ꯫ ꯔꯤꯗ ꯃꯣꯔ ꯂꯩ꯫ ꯃꯥꯒꯤ 1 ꯌꯔꯒꯤ ꯄ꯭ꯔꯥꯏꯁꯀꯤ ꯆꯥꯔꯠ ꯁꯨꯃꯥꯏꯅ ꯍꯥꯏꯒꯠꯂꯨꯔꯒ ꯍꯧꯖꯤꯛꯁꯦ ꯁꯤꯗ ꯂꯩꯔꯤ꯫ ꯁꯤꯒꯤ ꯂꯦꯚꯦꯜꯁꯦ ꯑꯝꯇꯪ ꯀꯥꯏꯔ ꯀꯥꯔꯛꯄꯗ ꯃꯥꯁꯦ ꯀꯥꯈꯠꯂꯛꯀꯦ ꯍꯥꯏꯕꯅꯤꯀꯣ꯫ ꯅꯝꯕꯔ ꯑꯣꯐ ꯁꯤꯌꯥꯔ ꯍꯣꯜꯗꯔꯁ, ꯍꯧꯖꯤꯛ ꯐꯥꯎꯗ ꯇꯥꯇꯥ ꯃꯣꯇꯣꯔꯁꯇ ꯂꯩꯔꯤꯕ ꯅꯝꯕꯔ ꯑꯣꯐ ꯁꯤꯌꯥꯔ ꯍꯣꯜꯗꯔꯁꯦ 40.1 ꯂꯥꯛꯁꯇ ꯂꯩꯌꯦꯕ ꯁꯤꯌꯥꯔ ꯍꯣꯜꯗꯔ ꯃꯁꯤꯡ꯫ ꯁꯤꯌꯥꯔ ꯍꯣꯜꯗꯔꯅꯤꯀꯣ ꯃꯁꯤꯡ, ꯍꯥꯏꯗꯤ ꯁꯤꯌꯥꯔ ꯍꯣꯜꯗꯔ ꯍꯥꯏꯕꯅꯤ꯫ ꯁꯤꯌꯥꯔ ꯍꯣꯜꯗꯔ ꯑꯃꯃꯝꯅ ꯁꯤꯌꯥꯔ ꯀꯌꯥꯝ ꯀꯌꯥꯝ ꯄꯥꯏꯔꯤꯕ ꯑꯗꯨꯗꯤ ꯈꯪꯗ꯭ꯔꯦꯀꯣ꯫ ꯑꯗꯩꯗꯤ ꯃꯥꯒꯤ ꯀꯩꯅꯣꯁꯦ ꯂꯩꯔꯦ, 1 ꯃꯤꯂꯤꯌꯟ ꯔꯤꯇꯔꯟ, 1 ꯌꯔꯒꯤ, 1 ꯃꯟꯠꯀꯤ ꯔꯤꯇꯔꯟ, 1 ꯌꯔꯒꯤ ꯔꯤꯇꯔꯟ ꯀꯣ, ꯍꯥꯏꯗꯤ ꯔꯤꯇꯔꯟꯁꯤꯁꯨ ꯌꯦꯡꯉꯣ, 1 ꯌꯔꯒꯤ ꯔꯤꯇꯔꯟꯁꯦ ꯐꯖꯅ ꯄꯤꯔꯤ, 1 ꯃꯟꯠꯀꯤ ꯔꯤꯇꯔꯟꯁꯨ ꯄꯤꯔꯤ꯫ ꯁꯨꯝꯕꯀꯣ꯫ ꯑꯗꯨꯒ 52 ꯋꯤꯛꯁ ꯍꯥꯏꯗꯤ ꯆꯍꯤ ꯑꯃꯒꯤ ꯃꯥꯒꯤ ꯍꯥꯏꯗꯣ 536 ꯌꯧꯔꯝꯃꯦ ꯀꯣ꯫ ꯑꯗꯨꯒ ꯃꯥꯒꯤ 52ꯒꯤ ꯋꯤꯛꯁꯤꯒꯤ ꯆꯍꯤ ꯑꯃꯒꯤ ꯃꯥꯒꯤ ꯂꯣꯁꯤꯅ 268, ꯍꯥꯏꯗꯤ ꯃꯥꯔꯀꯦꯠꯁꯦ ꯐꯖꯅ ꯃꯨꯚꯃꯦꯟ ꯇꯧꯔꯤ ꯍꯥꯏꯕꯅꯦꯕ ꯀꯣ꯫ ꯁꯨꯝꯕꯁꯦ ꯑꯩꯈꯣꯏ ꯌꯦꯡꯕ ꯌꯥꯏ꯫ PEꯒꯤ ꯚꯦꯂꯨ ꯍꯥꯏꯕ ꯑꯃ ꯂꯩꯔꯤꯀꯣ, ꯁꯤꯃ ꯑꯩ ꯈꯔ ꯀꯩꯅꯣꯗ ꯈꯔ ꯐꯖꯅ ꯀꯩꯅꯣꯁꯦ ꯁꯦꯛꯇꯔ PEꯒꯤꯁꯦ ꯈꯔ ꯐꯖꯅ ꯑꯦꯛꯁꯄ꯭ꯂꯦꯟ ꯇꯧꯔꯛꯀꯦ ꯅꯣꯡꯃꯀꯣ꯫ ꯁꯨꯃꯥꯏꯅ ꯑꯩꯈꯣꯏꯅ ꯃꯥꯔꯀꯦꯠꯀꯤ ꯀꯦꯞ, ꯃꯥꯔꯀꯦꯠ ꯀꯦꯞ, ꯇꯥꯇꯥ ꯃꯣꯇꯣꯔꯒꯤ ꯃꯥꯔꯀꯦꯠꯀꯤ ꯀꯦꯄꯤꯇꯦꯜꯁꯦ ꯃꯣꯏꯅ ꯄꯤꯔꯤꯁꯦ, ꯁꯤꯗ ꯄꯤꯔꯤꯁꯦ ꯏꯟ ꯇꯔꯝꯁ ꯑꯣꯐ ꯀꯔꯣꯔ ꯍꯥꯏꯕꯅꯤꯀꯣ, CRꯁꯦ ꯀꯔꯣꯔꯅꯦ꯫ ꯏꯟ ꯇꯔꯝꯁ ꯑꯣꯐ ꯀꯔꯣꯔꯗ ꯃꯥꯅ ꯄꯤꯔꯤꯁꯦ 1,62,471 ꯀꯔꯣꯔꯁꯅꯦꯕ ꯇꯥꯇꯥ ꯃꯣꯇꯣꯔꯁꯦ꯫ ꯍꯥꯏꯗꯤ ꯑꯩꯈꯣꯏꯅ ꯁꯤ ꯌꯦꯡꯉꯤꯁꯦ ꯀꯩꯅꯣ? ꯇꯥꯇꯥ ꯃꯣꯇꯣꯔꯁꯀꯤ ꯃꯔꯝꯗ ꯈꯪꯅꯤꯡꯕꯗꯨꯅꯦꯕ ꯑꯩꯈꯣꯏꯅ ꯌꯦꯡꯉꯤꯁꯦ꯫ ꯇꯥꯇꯥ ꯃꯣꯇꯣꯔꯁꯇ ꯑꯩꯅ ꯏꯟꯚꯦꯁ ꯇꯧꯒꯦ ꯍꯥꯏꯔꯒꯗꯤ ꯇꯥꯇꯥ ꯃꯣꯇꯣꯔꯁꯀꯤ ꯃꯔꯝꯗ ꯈꯔ ꯃꯈꯩꯗꯤ ꯈꯪꯕ ꯃꯊꯧ ꯇꯥꯏ, ꯅꯠꯇ꯭ꯔꯥ? ꯇꯥꯇꯥ ꯃꯣꯇꯣꯔꯁꯀꯤ ꯍꯧꯖꯤꯛ ꯍꯧꯖꯤꯛ ꯀꯔꯤ ꯀꯔꯤ ꯏꯚꯦꯟ ꯂꯥꯛꯀꯗꯧꯕ ꯂꯩꯒꯦ ꯁꯤꯅꯦꯕ꯫ ꯖꯨꯟ 27ꯗ, ꯖꯨꯂꯥꯏ 27ꯗ ꯑꯔꯅꯤꯡ ꯔꯤꯂꯤꯁ, ꯇꯥꯇꯥ ꯃꯣꯇꯣꯔꯒꯤ ꯀꯌꯥꯝ ꯑꯔꯟ ꯇꯧꯔꯒꯦ ꯍꯥꯏꯕꯁꯦ ꯔꯤꯂꯤꯁ ꯇꯧꯗꯣꯔꯤꯕ ꯃꯌꯥꯝꯗ ꯀꯣ, ꯖꯨꯂꯥꯏ 27ꯗ꯫ ꯑꯣꯀꯦ, ꯌꯥꯏꯀꯣ? ꯁ꯭ꯃꯣꯜ ꯀꯦꯁꯇ ꯀꯩꯀꯩ ꯂꯩꯕ ꯈꯣꯠꯄ, ꯃꯥꯔꯨꯇꯤ ꯁꯨꯖꯨꯀꯤ ꯂꯤꯃꯤꯇꯦꯠ, ꯄꯥꯁ 1 ꯏꯌꯔ ꯔꯤꯇꯔꯟ ꯀꯣ, ꯁꯨꯝꯕ ꯈꯔ ꯂꯩꯔꯦ꯫ ꯅ꯭ꯌꯨꯁꯇ ꯃꯥ ꯀꯩꯀꯩ ꯂꯩꯕ, Ford rolls out last vehicle꯫ ꯍꯥꯏꯗꯤ ꯁꯤꯗ ꯂꯥꯛꯏꯁꯦ ꯀꯩꯅꯣ ꯍꯥꯏꯔꯒꯗꯤ, ꯉꯁꯥꯏꯒꯤ ꯑꯩꯈꯣꯏꯒꯤ ꯑꯩꯅ ꯁꯤꯗ ꯆꯪꯉꯛꯏꯕ ꯇꯥꯇꯥ ꯃꯣꯇꯣꯔꯁꯤꯒꯤ ꯃꯥꯒꯤ ꯐꯟꯗꯥꯃꯦꯟꯇꯦꯜ ꯑꯦꯅꯥꯂꯥꯏꯁꯤꯁ ꯍꯥꯏꯗꯣ ꯁꯤꯁꯤꯅꯦꯕ꯫ ꯐꯟꯗꯥꯃꯦꯟꯇꯦꯜ ꯑꯦꯅꯥꯂꯥꯏꯁꯤꯁ ꯁꯤꯗ ꯆꯥꯎꯔꯥꯛꯄ ꯑꯃ ꯃꯥꯅ ꯄꯤꯕꯅꯤꯀꯣ꯫ ꯁꯤ ꯗꯤꯇꯦꯜ ꯏꯟꯐꯣꯔꯃꯦꯁꯟ ꯌꯦꯡꯒꯦ ꯍꯥꯏꯔꯒꯅ ꯑꯁꯤꯗ ꯀ꯭ꯂꯤꯛ ꯇꯧꯔꯒ ꯁꯣꯝꯗ ꯆꯪꯕꯤꯕ ꯌꯥꯒꯅꯤ ꯀꯣ꯫ ꯀꯗꯥꯏꯗꯅꯣ ꯃꯥꯅ ꯑꯩꯈꯣꯏ ꯂꯤꯗ ꯇꯧꯔꯒ ꯄꯨꯔꯤꯁꯦ? ꯁ꯭ꯇꯣꯛꯁ ꯖꯦꯔꯣꯗꯥꯗ ꯆꯠꯂꯦ꯫ ꯖꯦꯔꯣꯗꯥꯒꯤ ꯁ꯭ꯇꯣꯛꯁꯦ ꯁꯤꯗ ꯃꯌꯥꯝ ꯂꯩꯔꯦ ꯍꯥꯏ ꯃꯥꯅꯀꯣ꯫ ꯁꯤꯗ ꯌꯦꯡꯉꯣ ꯍꯥꯏꯔꯦꯀꯣ꯫ ꯁꯤꯃ ꯂꯩꯔꯦ꯫ ꯁꯤ ꯀ꯭ꯂꯣꯖ ꯇꯧꯁꯤꯜꯂꯒꯦꯀꯣ꯫ ꯑꯗꯨꯒ ꯉꯁꯥꯏ ꯗꯣꯠ ꯗꯣꯠ ꯑꯍꯨꯝꯗꯨꯗꯪ ꯆꯪꯁꯤ, ꯑꯩꯈꯣꯏ ꯐꯟꯗꯥꯃꯦꯟꯇꯦꯜ ꯌꯧꯈ꯭ꯔꯦ꯫ Technical analysis. Technical ꯑꯦꯅꯥꯂꯥꯏꯁꯤꯁꯇ ꯂꯥꯛꯇꯣꯏꯁꯦ ꯃꯥꯔꯀꯦꯠꯁꯦ ꯁꯤꯗꯁꯨ, ꯁꯤꯗ ꯁꯤ ꯀꯃꯥꯏ ꯀꯃꯥꯏꯅ ꯇꯧꯔꯤꯕ ꯈꯣꯠꯂꯤꯕ, 1 ꯃꯤꯅꯠꯁꯀꯤ, 3 ꯃꯤꯅꯠꯁꯀꯤ, 5 ꯃꯤꯅꯠꯁꯀꯤꯀꯣ, 10 ꯃꯤꯅꯠꯁꯀꯤ, ꯅꯠꯇ꯭ꯔꯥ? ꯑꯗꯩꯗꯤ ꯃꯥꯔꯀꯦꯠꯀꯤ ꯑꯩꯈꯣꯏꯒꯤ ꯀꯩꯅꯣꯗꯣ, ꯑꯩꯈꯣꯏꯒꯤ ꯇꯥꯏꯝ ꯐ꯭ꯔꯦꯝꯗꯣ, ꯇꯥꯏꯝ ꯐ꯭ꯔꯦꯝꯒꯤ ꯃꯇꯨꯡ ꯏꯟꯅ ꯑꯩꯈꯣꯏꯒꯤ ꯂꯩꯔꯤꯕ ꯁꯝꯃꯔꯤ, ꯍꯧꯖꯤꯛꯁꯦ ꯁꯣꯝꯗ ꯁꯦꯂꯔꯅ ꯉꯝꯃꯤꯕ꯭ꯔꯥ, ꯕꯌꯥꯔꯅ ꯉꯝꯃꯤꯕ꯭ꯔꯥ, ꯍꯥꯏꯗꯤ ꯕꯤꯌꯥꯔꯤꯁ ꯔꯣꯝ ꯆꯠꯂꯤꯕ꯭ꯔꯥ, ꯅ꯭ꯌꯨꯇ꯭ꯔꯦꯜꯗ ꯂꯩꯕ꯭ꯔꯥ, ꯅꯠꯇ꯭ꯔꯒꯅ ꯕꯨꯂꯤꯁꯇ ꯆꯠꯂꯤꯕ꯭ꯔꯥ ꯍꯥꯏꯕꯅꯦꯕ꯫ ꯍꯧꯖꯤꯛ ꯍꯧꯖꯤꯛꯀꯤ ꯑꯣꯏꯅ ꯃꯥꯔꯀꯦꯠꯁꯦ ꯕꯨꯂꯤꯁ ꯔꯣꯝꯗ ꯂꯥꯛꯏ ꯍꯥꯏꯕꯅꯦꯕ ꯇꯥꯇꯥ ꯃꯣꯇꯣꯔꯁꯦꯀꯣ꯫ EMA, exponential MA ꯍꯥꯏꯕꯅꯤ, ꯃꯨꯚꯤꯡ ꯑꯦꯚꯔꯦꯖ꯫ ꯃꯥꯒꯤ ꯃꯨꯚꯤꯡ ꯑꯦꯚꯔꯦꯖꯁꯤꯒꯤ ꯚꯦꯂꯨꯁꯦ ꯍꯧꯖꯤꯛ ꯍꯧꯖꯤꯛ ꯀꯗꯥꯏꯗ ꯂꯩꯕ, ꯁꯤꯒꯤ ꯆꯥꯡꯗ ꯂꯩ ꯍꯥꯏꯔꯤꯀꯣ꯫ ꯁꯨꯃꯥꯏꯅ RSIꯒꯤ ꯀꯣ, ꯃꯈꯜ ꯃꯈꯜ ꯃꯌꯥꯝ ꯑꯃ, MACD ꯀꯗꯥꯏ ꯀꯗꯥꯏ ꯂꯩꯕ, 10.34ꯗ ꯂꯩ ꯍꯥꯏ ꯀꯣ꯫ ꯁꯨꯝꯕ ꯇꯦꯛꯅꯤꯀꯦꯜ ꯀꯣ, ꯁ꯭ꯇ꯭ꯔꯦꯇꯦꯖꯤꯁ ꯀꯣ, ꯁ꯭ꯀꯦꯅꯔ, ꯅꯠꯇ꯭ꯔꯥ? ꯁꯤꯁꯤꯡꯁꯦ ꯑꯩꯈꯣꯏ ꯑꯇꯩ ꯑꯇꯩꯁꯤ ꯌꯦꯡꯕꯗꯁꯨ ꯁꯝꯃꯔꯤꯁꯤꯗ ꯆꯥꯎꯔꯥꯛꯄ ꯑꯃ ꯌꯦꯡꯉ ꯑꯗꯨꯝ ꯈꯪꯕ ꯌꯥꯔꯅꯤ꯫ ꯇꯥꯇꯥ ꯃꯣꯇꯣꯔꯁꯦ ꯍꯧꯖꯤꯛ ꯕꯨꯂꯤꯁ ꯔꯣꯝꯗ ꯂꯩ꯫ ꯑꯗꯨꯗꯤ ꯃꯥꯒꯤ EMAꯅ ꯀꯃꯥꯏꯅ ꯇꯧꯔꯤꯕ ꯈꯣꯠꯂꯤꯕ ꯍꯥꯏꯔꯤꯕ ꯃꯌꯥꯝꯁꯦ ꯑꯩꯈꯣꯏ ꯆꯥꯎꯔꯥꯛꯄ ꯑꯃꯁꯤꯗ ꯈꯪꯕ ꯌꯥꯒꯅꯤ ꯍꯥꯏꯕꯅꯤꯀꯣ꯫ ꯑꯗꯨꯗꯤ ꯑꯩꯈꯣꯏ ꯖꯦꯔꯣꯙꯥ ꯑꯦꯀꯥꯎꯟꯁꯦ ꯌꯥꯝꯅ ꯏꯝꯄꯣꯔꯇꯦꯟ ꯑꯣꯏꯗ꯭ꯔꯣ ꯑꯣꯏꯀꯣ? ꯑꯩꯈꯣꯏ ꯇ꯭ꯔꯦꯗꯤꯡ ꯑꯦꯀꯥꯎꯟ, ꯖꯦꯔꯣꯙꯥ ꯑꯦꯀꯥꯎꯟ ꯍꯥꯏꯁꯦ ꯀꯩꯅꯣ? ꯇ꯭ꯔꯦꯗꯤꯡ ꯑꯦꯀꯥꯎꯟ ꯄ꯭ꯂꯁ ꯗꯤꯃꯦꯠ ꯑꯦꯀꯥꯎꯟꯅꯦꯕ꯫ ꯇ꯭ꯔꯦꯗꯤꯡ ꯑꯦꯀꯥꯎꯟ ꯄ꯭ꯂꯁ ꯗꯤꯃꯦꯠ ꯑꯦꯀꯥꯎꯟꯅꯦ꯫ ꯍꯥꯏꯔꯤꯕ ꯇ꯭ꯔꯦꯗꯤꯡ ꯑꯦꯀꯥꯎꯟꯁꯦ ꯑꯩꯉꯣꯟꯗ ꯂꯩꯇ꯭ꯔꯒꯗꯤ ꯑꯩ ꯇ꯭ꯔꯦꯗ ꯇꯧꯕ ꯌꯥꯔꯣꯏꯀꯣ ꯃꯌꯥꯝ꯫ ꯇ꯭ꯔꯦꯗꯤꯡ ꯑꯦꯀꯥꯎꯟꯁꯦ ꯂꯩꯔꯒ꯫ ꯁꯥꯔ, ꯉꯁꯤ ꯅꯦꯠ ꯅꯨꯡꯉꯥꯏꯇꯦ ꯑꯩꯈꯣꯏꯒꯤꯁꯨ ꯀꯣ꯫ ꯅꯦꯠ ꯅꯨꯡꯉꯥꯏꯇꯦ꯫ ꯅꯦꯠ ꯅꯨꯡꯉꯥꯏꯇꯕꯁꯤꯗ ꯑꯩꯅ ꯈꯟꯕꯗ ꯉꯁꯥꯏꯒꯤ ꯖꯣꯏꯟ ꯇꯧꯔꯝꯕ ꯃꯌꯥꯝꯗꯣ ꯕꯦꯛ ꯇꯧꯔꯛꯇ꯭ꯔꯕ ꯃꯥꯜꯂꯦ ꯀꯣ꯫ ꯑꯗꯣ ꯃꯌꯥꯝꯗ ꯑꯩꯅ ꯍꯧꯖꯤꯛ ꯉꯁꯤꯁꯦ ꯃꯌꯥꯝꯗ ꯇꯥꯛꯅꯤꯡꯉꯤꯁꯤꯅ ꯀꯩꯅꯣ ꯍꯥꯏꯔꯒꯗꯤ, ꯀꯃꯥꯏꯅ ꯂꯩꯗꯣꯏꯅꯣ, ꯀꯃꯥꯏꯅ ꯌꯣꯟꯗꯣꯏꯅꯣ ꯍꯥꯏꯕꯗꯨꯅꯦꯕ ꯀꯣ꯫ ꯑꯗꯣ ꯂꯩꯔꯒ ꯌꯦꯡꯁꯤ, ꯌꯣꯜꯂꯒꯁꯨ ꯌꯦꯡꯁꯤꯀꯣ꯫ ꯁꯦ ꯑꯩ ꯇꯥꯇꯥ ꯃꯣꯇꯣꯔꯁꯇ ꯑꯗꯨꯝ ꯌꯦꯡꯉꯁꯤ꯫ ꯇꯥꯇꯥ ꯃꯣꯇꯣꯔꯁ ꯑꯩꯅ ꯕꯥꯏ ꯇꯧꯒꯦ ꯍꯥꯏꯔꯒꯗꯤ ꯑꯩ Bꯗ ꯆꯪꯉꯦ ꯀꯣ, ꯃꯥꯎꯁ ꯑꯣꯚꯔ ꯇꯧꯔꯦ, Bꯗ ꯂꯥꯛꯑꯦ ꯀꯣ꯫ Bꯗ ꯂꯥꯛꯑꯒ Bꯗ ꯅꯝꯃꯦ꯫ Bꯗ ꯅꯝꯃꯦ꯫ Bꯗ ꯅꯝꯃꯀꯥꯟꯗꯁꯨ ꯑꯩꯈꯣꯏ ꯁꯤꯗ ꯊꯣꯔꯛꯑꯦ, ꯕꯥꯏ ꯀꯃꯥꯏꯅ ꯇꯧꯗꯣꯏꯅꯣ ꯍꯥꯏꯅ ꯀꯣ꯫ ꯎꯏꯀꯣ ꯃꯌꯥꯝ? ꯑꯗꯣ ꯕꯥꯏꯁꯤꯗ ꯂꯥꯛꯑꯒ ꯑꯩ ꯁꯤꯗ ꯕꯥꯏ ꯇꯧꯕ ꯌꯥꯔꯅꯤ꯫ ꯑꯩ ꯀ꯭ꯋꯥꯟꯇꯤꯇꯤ ꯀꯌꯥ ꯂꯩꯗꯣꯏꯅꯣ, ꯁꯤ ꯂꯩꯗꯣꯏꯅꯣ, ꯁꯤ ꯂꯩꯗꯣꯏꯅꯣ ꯀꯣ꯫ ꯑꯗꯣ ꯁꯤꯒꯤ ꯕꯥꯏ ꯑꯦꯟ ꯁꯦꯜꯒꯤ ꯃꯇꯥꯡꯁꯦ ꯃꯌꯥꯝ ꯑꯩ ꯀꯩꯅꯣꯗ ꯒꯨꯒꯜ ꯃꯤꯠꯀꯤꯅꯦ ꯂꯤꯡ ꯑꯃ ꯁꯤꯌꯔ ꯇꯧꯔꯛꯀꯦ ꯋꯥꯆꯦꯞꯇ ꯀꯣ꯫ ꯋꯥꯆꯦꯞ ꯒ꯭ꯔꯨꯞꯇ ꯒꯨꯒꯜ ꯃꯤꯠꯀꯤ ꯂꯤꯡ ꯑꯃ ꯁꯤꯌꯔ ꯇꯧꯔꯛꯀꯦ꯫ ꯑꯗꯨꯗ ꯆꯪꯁꯤꯜꯂꯛꯀꯦ, ꯑꯗꯨꯒ ꯑꯩꯈꯣꯏ ꯀ꯭ꯋꯦꯁꯆꯟ ꯑꯟꯁꯔꯁꯨ ꯇꯧꯕ ꯌꯥꯅꯕ꯫ ꯌꯥꯏꯀꯣ ꯃꯌꯥꯝ? ꯑꯩꯈꯣꯏ ꯁꯤꯒꯤ ꯀ꯭ꯂꯥꯁꯁꯦ ꯍꯌꯦꯡꯁꯨ ꯑꯗꯨꯝ ꯀꯟꯇꯤꯅ꯭ꯌꯨ ꯇꯧꯁꯤ꯫ ꯑꯗꯨꯒ ꯉꯁꯤꯒꯤꯅ ꯍꯧꯖꯤꯛ ꯍꯧꯖꯤꯛꯀꯤ ꯄꯨꯡ 9:30 ꯇꯥꯁꯤꯜꯂꯛꯄꯅꯤꯅ ꯇ꯭ꯔꯦꯗ ꯁꯨꯝ ꯅꯨꯡꯉꯥꯏꯕ ꯃꯇꯝꯁꯨ ꯑꯣꯏꯔꯝꯃꯅꯤ ꯀꯣ꯫ ꯑꯩꯈꯣꯏ ꯖꯤꯃꯦꯟꯗ ꯑꯩ ꯀꯩꯅꯣꯝꯃ, ꯀꯩꯅꯣꯗ, ꯖꯤꯃꯦꯟ ꯍꯥꯏꯁꯦ ꯒꯨꯒꯜ ꯃꯤꯠꯀꯤ꯫ ꯑꯣꯀꯦ, ꯁꯤꯗꯗꯤ ꯃꯤꯗꯤ ꯑꯌꯥꯝꯕꯗꯤ ꯁꯤꯗ ꯑꯃꯨꯛ ꯆꯪꯁꯤꯜꯂꯛꯑꯕ ꯃꯥꯜꯂꯦ꯫ ꯑꯗꯨ ꯑꯣꯏꯔꯒꯅ ꯁꯤꯗ ꯑꯗꯨꯝ ꯀꯟꯇꯤꯅ꯭ꯌꯨ ꯇꯧꯔꯒ ꯌꯦꯡꯉꯁꯤ꯫ ꯀꯔꯝꯕꯗ ꯄꯥꯝꯒꯦ ꯃꯌꯥꯝ? ꯁꯤꯗ ꯁꯨꯝ ꯀꯟꯇꯤꯅ꯭ꯌꯨ ꯇꯧꯁꯦ ꯍꯥꯏꯕ꯭ꯔꯣ, ꯅꯠꯇ꯭ꯔꯒꯅ ꯒꯨꯒꯜ ꯃꯤꯠꯇ ꯆꯠꯁꯦ ꯍꯥꯏꯕ꯭ꯔꯣ? ꯃꯌꯥꯝꯒꯤ ꯑꯄꯥꯝꯕꯗꯣ ꯍꯥꯏꯕꯤꯔꯛꯑꯣ, ꯑꯩ ꯑꯗꯨꯝ ꯂꯥꯛꯀꯦ꯫ ꯁꯤꯗ ꯁꯨꯝ ꯇꯧꯔꯁꯨ ꯌꯥꯏꯀꯣ꯫ ꯀꯩꯅꯣ ꯇꯧꯔꯛꯀꯦ꯫ ꯉꯥꯏꯍꯥꯛꯇꯪ ꯉꯥꯏꯕꯤꯌꯨꯀꯣ ꯃꯌꯥꯝ꯫ ꯑꯩ ꯁꯣꯝꯗ ꯂꯤꯡ ꯑꯃꯈꯛꯇ ꯄꯤꯒꯦ꯫ ꯑꯣꯖꯥ ꯀꯤꯔꯟ ꯍꯣꯏ ꯀꯔꯤ ꯍꯣꯏ ꯁꯣꯝꯗ ꯃꯣꯏ ꯇ꯭ꯔꯦꯗ ꯇꯧꯕꯒꯤ ꯀꯩꯅꯣ ꯍꯥꯏꯔꯛꯏ꯫ ꯀꯃꯥꯏꯅ ꯇꯧꯔꯒ ꯑꯩꯈꯣꯏꯅ ꯁ꯭ꯇꯣꯛ ꯑꯃ ꯂꯩꯒꯅꯤ, ꯀꯃꯥꯏꯅ ꯇꯧꯔꯒ ꯑꯩꯈꯣꯏꯅ ꯌꯣꯟꯒꯅꯤ, how to sell and buy ꯗꯣ ꯑꯩꯈꯣꯏ ꯌꯦꯡꯃꯤꯟꯅꯁꯤ ꯉꯁꯤꯀꯣ꯫ ꯑꯗꯩꯗꯤ ꯄ꯭ꯂꯁꯇ ꯑꯃꯨꯛ ꯑꯩꯈꯣꯏꯅ ꯁ꯭ꯇꯣꯞ ꯂꯣꯁ ꯀꯃꯥꯏꯅ ꯊꯝꯗꯣꯏꯅꯣ, GTT ꯀꯃꯥꯏꯅ ꯌꯨꯁ ꯇꯧꯒꯅꯤꯒ ꯍꯥꯏꯕꯀꯣ, ꯁꯨꯝꯕ ꯑꯩꯈꯣꯏ ꯀꯣꯏꯁꯟ ꯃꯌꯥꯝ ꯑꯃ ꯂꯩꯔꯤ꯫ ꯍꯥꯏꯔꯤꯕ ꯀꯣꯏꯁꯟꯁꯤꯡꯁꯦ ꯑꯩꯈꯣꯏ ꯄꯨꯟꯅ ꯌꯦꯡꯃꯤꯟꯅꯁꯤꯀꯣ꯫ ꯑꯣꯀꯦ꯫ ꯑꯗꯨꯗꯤ ꯃꯌꯥꯝ ꯑꯩ ꯁꯤꯗ ꯆꯪꯉꯒꯦ, ꯑꯗꯨꯒ ꯇꯥꯇꯥ ꯃꯣꯇꯣꯔꯁꯦ ꯑꯩ ꯕꯥꯏ ꯇꯧꯔꯁꯤꯕ꯫ ꯑꯩꯅ ꯕꯥꯏ ꯇꯧꯗꯣꯏꯁꯦ ꯀꯔꯤꯒꯤꯅꯣ? ꯇꯥꯇꯥ ꯃꯣꯇꯣꯔꯁꯦ ꯃꯊꯛꯇ ꯍꯧꯖꯤꯛ ꯀꯟꯅ ꯍꯥꯏꯒꯠꯂꯛꯏꯀꯣ, ꯌꯦꯡꯁꯤꯀꯣ꯫ ꯇꯥꯇꯥ ꯃꯣꯇꯣꯔꯁꯦ ꯍꯧꯖꯤꯛꯁꯦ ꯍꯥꯏꯒꯠꯂꯛꯏ꯫ ꯑꯩꯒꯤ ꯇꯥꯏꯝ ꯐ꯭ꯔꯦꯝꯁꯦ ꯑꯩ 5 ꯃꯤꯅꯠꯁꯇ ꯑꯣꯟꯊꯣꯛꯀꯦ꯫ ꯑꯩ ꯆꯥꯔꯠ ꯉꯁꯥꯏꯒꯤ ꯑꯩꯒꯤ ꯁꯤꯗ ꯑꯩꯅ ꯂꯥꯏꯟ ꯑꯃ ꯆꯤꯡꯉꯒ ꯊꯝꯈꯤꯕꯗꯣ, ꯁꯤꯒꯤ ꯃꯐꯝꯁꯦ ꯌꯧꯔꯀꯥꯟꯗ ꯇꯥꯇꯥ ꯃꯣꯇꯣꯔꯁꯦ ꯊꯨꯒꯥꯏꯔꯛꯄ ꯅꯠꯇ꯭ꯔꯒꯅ ꯀꯩꯅꯣ ꯇꯧꯔꯛꯄ ꯍꯥꯏꯕ ꯑꯃ ꯂꯩꯕꯁꯦ, ꯁꯤꯒꯤꯁꯦ ꯌꯦꯡꯁꯤꯕ, ꯇꯥꯇꯥ ꯃꯣꯇꯣꯔꯁꯦ ꯀꯣ꯫ ꯇꯥꯇꯥ ꯃꯣꯇꯣꯔꯁꯦ ꯑꯩ ꯕꯥꯏ ꯇꯧꯔꯦ꯫ ꯁꯤꯗ ꯕꯥꯏ ꯇꯧꯒꯦ ꯍꯥꯏꯕꯁꯦ ꯏꯟꯇ꯭ꯔꯥꯗꯦꯗ ꯂꯧꯕ, ꯂꯣꯡ ꯇꯥꯔꯝꯗ ꯂꯧꯕ ꯂꯩꯀꯣ꯫ ꯏꯟꯇ꯭ꯔꯥꯗꯦꯗ ꯂꯧꯔꯁꯤ MISꯇ ꯀꯣ, ꯑꯩ ꯄꯩꯁꯥꯁꯨ ꯌꯥꯝ ꯌꯥꯎꯖꯗꯦ ꯑꯗꯨꯒꯤꯀꯣ꯫ 91 ꯔꯨꯄꯤꯁꯀꯤ ꯑꯃ ꯕꯥꯏ ꯇꯧꯔꯁꯤ꯫ ꯑꯩꯅ ꯕꯥꯏ ꯇꯧꯗꯣꯏꯁꯦ ꯇꯥꯇꯥ ꯃꯣꯇꯣꯔꯁꯦ ꯃꯊꯛꯇ ꯀꯥꯈꯠꯂꯛꯄ ꯌꯥꯏ ꯍꯥꯏꯕꯒꯤꯅꯤꯀꯣ ꯃꯌꯥꯝ꯫ ꯑꯩ ꯕꯥꯏ ꯇꯧꯔꯦ ꯁꯤꯗ꯫ ꯕꯥꯏ ꯀꯝꯄ꯭ꯂꯤꯠ ꯑꯣꯏꯔꯦ꯫ ꯁꯤ ꯕꯥꯏ ꯇꯧꯔ ꯃꯇꯨꯡꯗ ꯀꯗꯥꯏꯗ ꯎꯗꯣꯏꯅꯣ ꯍꯥꯏꯔꯒꯗꯤ ꯀꯣ, ꯍꯧꯖꯤꯛ ꯑꯩ ꯕꯥꯏ ꯇꯧꯈꯤꯕꯗꯣ ꯁꯤꯗ ꯕꯥꯏ ꯇꯧꯕꯅꯤ, ꯃꯥ ꯍꯧꯖꯤꯛ ꯃꯥꯔꯀꯦꯠꯁꯦ ꯃꯈꯥꯗ ꯍꯟꯊꯔꯒꯗꯤ ꯑꯩ ꯂꯣꯁ ꯑꯣꯏꯗꯣꯏꯅꯤꯀꯣ꯫ ꯍꯧꯖꯤꯛ ꯑꯩ ꯄꯣꯖꯤꯁꯟꯗ ꯂꯥꯛꯁꯦ, ꯑꯩꯅ ꯍꯧꯖꯤꯛ ꯂꯩꯈꯤꯕꯗꯣ ꯁꯤ ꯂꯩꯔꯝꯃꯅꯤ, ꯑꯩꯅ ꯂꯩꯈꯤꯕꯗꯣ ꯁꯤ ꯂꯩꯔꯦ ꯀꯣ꯫ ꯁꯤꯌꯥꯔ ꯑꯃꯈꯛ ꯂꯧꯕꯅꯤꯀꯣ ꯃꯌꯥꯝ꯫ ꯑꯩꯅ ꯀꯃꯥꯏꯅ ꯂꯧꯈꯤꯕꯅꯣ? ꯕꯥꯏꯗ ꯆꯪꯉꯛꯑꯒ ꯀ꯭ꯋꯥꯟꯇꯤꯇꯤ ꯑꯃ ꯊꯝꯃꯦ, MISꯇ ꯁꯦꯂꯦꯛ ꯇꯧꯔꯦ, ꯑꯗꯨꯒ ꯕꯥꯏ ꯇꯧꯕꯅꯦꯕ ꯃꯥꯔꯀꯦꯠꯇ ꯀꯣ꯫ ꯂꯤꯃꯤꯠꯇ ꯕꯥꯏ ꯇꯧꯕ ꯌꯥꯏ꯫ ꯂꯤꯃꯤꯠꯇ ꯕꯥꯏ ꯇꯧꯔꯒꯅ ꯑꯩꯅ ꯑꯄꯥꯝꯕ ꯄ꯭ꯔꯥꯏꯁꯇ ꯂꯧꯗꯣꯏꯅꯤ꯫ ꯃꯥꯔꯀꯦꯠꯇ ꯕꯥꯏ ꯇꯧꯔꯒꯅ ꯃꯥꯔꯀꯦꯠꯀꯤ ꯄ꯭ꯔꯥꯏꯁꯀꯤ ꯃꯇꯨꯡ ꯏꯟꯅ ꯑꯩ ꯀꯩꯅꯣ ꯇꯧꯗꯣꯏꯅꯤ, ꯂꯧꯗꯣꯏꯅꯤꯀꯣ꯫ ꯌꯥꯔꯦꯀꯣ? ꯑꯣꯀꯦ꯫ ꯑꯗꯣ ꯍꯧꯖꯤꯛ ꯑꯩꯅ ꯕꯥꯏ ꯇꯧꯈꯤꯕ ꯃꯇꯝꯁꯤꯗ ꯊꯣꯔꯛꯏꯁꯦ, ꯌꯦꯡꯉꯨꯀꯣ, ꯁꯤꯗ ꯄ꯭ꯂꯁ ꯔꯦꯗ ꯀꯂꯔꯗ ꯂꯥꯛꯏꯁꯦ ꯃꯥꯏꯅꯁꯁꯦ ꯑꯩ ꯍꯧꯖꯤꯛ ꯂꯣꯁ ꯑꯣꯏ ꯍꯥꯏꯔꯤꯅꯤ꯫ ꯍꯣꯔꯦꯟ ꯒ꯭ꯔꯤꯟ ꯑꯣꯏꯔꯀꯥꯟꯗ ꯑꯩ ꯀꯩꯅꯣ ꯑꯣꯏ ꯍꯥꯏꯗꯣꯏꯅꯤꯀꯣ꯫ ꯑꯗꯣ ꯑꯣꯔꯗꯔꯗ ꯑꯃꯨꯛ ꯆꯪꯉ ꯌꯦꯡꯁꯤꯕ꯫ ꯑꯣꯔꯗꯔꯗ ꯉꯁꯥꯏꯒꯤ ꯑꯩꯅ ꯇꯥꯇꯥ ꯃꯣꯇꯣꯔꯁ ꯂꯩꯈꯤꯕꯗꯣ ꯑꯣꯔꯗꯔꯗ ꯂꯩꯔꯝꯃꯦ, ꯑꯦꯛꯖꯤꯀ꯭ꯌꯨꯠ ꯀꯝꯄ꯭ꯂꯤꯠ ꯁ꯭ꯇꯦꯇꯁꯇ ꯀꯝꯄ꯭ꯂꯤꯠ ꯂꯩꯔꯦ꯫ ꯑꯗꯨ ꯃꯥꯒꯤ ꯑꯦꯚꯔꯦꯖ ꯄ꯭ꯔꯥꯏꯁ ꯑꯩꯅ ꯂꯩꯈꯤꯁꯦ ꯀꯌꯥꯗꯅꯣ? 459.70 ꯔꯨꯄꯤꯁꯇ ꯂꯩꯈꯤꯕꯅꯤ ꯀꯣ꯫ ꯄ꯭ꯔꯗꯛꯇꯤ MISꯅꯤ꯫ MIS ꯍꯥꯏꯗꯤ ꯃꯥꯔꯖꯤꯟ ꯏꯟꯇ꯭ꯔꯥꯗꯦ ꯁ꯭ꯀ꯭ꯋꯥꯔ ꯑꯣꯐ꯫ ꯑꯩꯅ MISꯇ ꯅꯠꯇ꯭ꯔꯒꯗꯤ ꯏꯟꯇ꯭ꯔꯥꯗꯦꯗ ꯑꯩꯅ ꯂꯧꯔꯒ ꯊꯝꯕ ꯄꯣꯠꯁꯦ, ꯑꯩꯅ ꯂꯧꯔꯒ ꯊꯝꯕ ꯁꯤꯌꯔꯁꯦ, ꯃꯥꯔꯀꯦꯠꯁꯦ ꯂꯣꯏꯗ꯭ꯔꯤꯉꯩꯗ ꯑꯩꯅ ꯑꯦꯛꯖꯤꯀ꯭ꯌꯨꯠ ꯇꯧꯕꯤꯒꯗꯕꯅꯤꯀꯣ, ꯑꯦꯛꯖꯤꯠ ꯇꯧꯕꯤꯒꯗꯕꯅꯤ, ꯑꯦꯛꯖꯤꯀ꯭ꯌꯨꯠ ꯅꯠꯇꯦ, ꯑꯦꯛꯖꯤꯠ ꯇꯧꯕꯤꯒꯗꯕꯅꯤ꯫ ꯀꯩꯒꯨꯝꯕ ꯑꯩꯅ ꯑꯦꯛꯖꯤꯠ ꯇꯧꯔꯝꯗ꯭ꯔꯕ ꯑꯗꯨꯒꯤ ꯆꯥꯔꯖ ꯂꯧꯒꯅꯤ ꯀꯣ꯫ ꯑꯩꯈꯣꯏꯒꯤ ꯃꯥꯗꯤ ꯏꯟꯇ꯭ꯔꯥꯗꯦ ꯍꯥꯏꯕꯅꯤ, ꯅꯣꯡꯃ ꯈꯛꯇꯪꯒꯤ ꯆꯥꯔꯖ ꯀꯩꯅꯣꯅꯦꯕ, ꯇ꯭ꯔꯦꯗꯅꯦꯕ꯫ ꯅꯣꯡꯃ ꯈꯛꯇꯪꯒꯤ ꯇ꯭ꯔꯦꯗ ꯑꯣꯏꯕꯅꯤꯅ ꯑꯩꯒꯤ ꯕ꯭ꯔꯣꯀꯔꯁꯤꯅ ꯑꯩꯒꯤ ꯀꯩꯅꯣꯁꯦ ꯑꯦꯛꯖꯤꯠ ꯇꯧꯊꯣꯛꯄꯤꯈꯤꯅꯦꯕ꯫ ꯃꯣꯏꯅ ꯑꯦꯛꯖꯤꯠ ꯇꯧꯕ ꯃꯇꯝꯗ ꯂꯨꯄꯥ 60ꯒꯤ ꯃꯌꯥ ꯂꯧꯏ꯫ ꯑꯗꯣ ꯍꯧꯖꯤꯛ ꯑꯩꯅ ꯁꯤꯗ ꯇꯧꯔꯤꯕ ꯇ꯭ꯔꯦꯗꯁꯤꯗꯤ ꯀꯣ, ꯀ꯭ꯋꯥꯟꯇꯤꯇꯤ ꯑꯃꯈꯛꯇꯅꯤ꯫ ꯑꯩꯒꯤ ꯄ꯭ꯔꯣꯐꯤꯠꯅ ꯂꯣꯁꯁꯦ ꯂꯨꯄꯥ 1-2 ꯐꯪꯕ ꯌꯥꯏ꯫ ꯑꯩꯒꯤ ꯄ꯭ꯔꯣꯐꯤꯠꯇ ꯂꯨꯄꯥ 2 ꯐꯪꯉꯦ ꯈꯜꯂꯁꯤ꯫ ꯑꯩꯅ ꯍꯥꯏꯔꯤꯕ ꯇꯥꯇꯥ ꯃꯣꯇꯣꯔꯁꯦ ꯍꯣꯔꯦꯟ ꯑꯩꯅ ꯑꯦꯛꯖꯤꯠꯁꯦ ꯇꯧꯗꯕꯤ ꯊꯅꯝꯃꯒ, ꯃꯥꯔꯀꯦꯠꯁꯤꯅ ꯃꯥꯔꯀꯦꯠ ꯂꯣꯏꯁꯤꯜꯂꯛꯄꯒꯤ ꯃꯇꯨꯡ ꯏꯟꯅ ꯕ꯭ꯔꯣꯀꯔꯅ ꯑꯣꯇꯣ ꯑꯦꯛꯖꯤꯠ ꯇꯧꯈ꯭ꯔꯦ ꯈꯜꯂꯁꯤ꯫ ꯑꯣꯇꯣ ꯑꯦꯛꯖꯤꯠ ꯇꯧꯈꯤꯕ ꯃꯇꯝꯗ ꯑꯩꯉꯣꯟꯗ ꯀꯔꯤ ꯇꯧꯔꯅꯤ? ꯑꯩꯉꯣꯟꯗ ꯉꯁꯥꯏꯒꯤ ꯕ꯭ꯔꯣꯀꯔꯅ ꯑꯩꯉꯣꯟꯗ ꯑꯃꯨꯛ ꯕ꯭ꯔꯣꯀꯔꯒꯤ ꯆꯥꯔꯖ, ꯃꯣꯏꯅ ꯑꯣꯇꯣ ꯑꯦꯛꯖꯤꯠ ꯇꯧꯕꯤꯕꯒꯤ ꯆꯥꯔꯖ ꯂꯧꯒꯅꯤ꯫ ꯍꯥꯏꯔꯤꯕ ꯔꯨꯄꯤꯁꯇꯣ ꯑꯦꯔꯥꯎꯟ 60 ꯔꯨꯄꯤꯁꯃꯨꯛ ꯑꯣꯏꯀꯣ꯫ 60 ꯔꯨꯄꯤꯁꯁꯦ ꯑꯩꯈꯣꯏ ꯇꯤꯡꯍꯟꯕ ꯌꯥꯗꯦꯀꯣ꯫ 60 ꯔꯨꯄꯤꯁꯁꯦ ꯇꯤꯡꯗꯅꯕ ꯑꯩ ꯀꯩꯗꯧꯒꯅꯤ ꯍꯥꯏ ꯀꯥꯟꯗ, ꯇꯥꯇꯥ ꯃꯣꯇꯣꯔꯁ ꯉꯁꯥꯏꯒꯤ ꯑꯩꯅ ꯂꯧꯔꯤꯕ ꯃꯥꯔꯀꯦꯠꯁꯦ, ꯄꯣꯖꯤꯁꯟꯗ ꯂꯩꯔꯤꯕ ꯃꯥꯔꯀꯦꯠꯁꯦ, ꯁꯤꯁꯦ ꯑꯩꯅ ꯃꯇꯝ ꯆꯥꯅ ꯁꯦꯜ ꯇꯧꯊꯣꯛꯀꯗꯕꯅꯦꯕ꯫ ꯌꯥꯏꯀꯣ? ꯑꯗꯣ ꯍꯧꯖꯤꯛ ꯑꯩꯈꯣꯏ ꯂꯧꯔꯒ ꯊꯝꯃꯤ, ꯑꯗꯨꯒ ꯆꯥꯔꯠꯁꯨ ꯑꯃꯨꯛ ꯌꯦꯡꯁꯤ, ꯆꯥꯔꯠ ꯆꯥꯎꯔꯥꯛꯄ ꯑꯃꯀꯣ꯫ ꯆꯥꯔꯠꯁꯦ ꯀꯃꯥꯏꯅ ꯇꯧꯔꯤꯒꯦ ꯌꯦꯡꯁꯤ꯫ ꯍꯟꯗꯛꯇꯤ ꯆꯥꯔꯠꯁꯦ ꯁꯣꯝ ꯅꯥꯀꯟꯗ ꯁꯥꯏꯠ ꯑꯃꯗ ꯍꯥꯡꯅ ꯊꯝꯃꯁꯤ꯫ ꯁꯤꯗ ꯆꯥꯔꯠꯁꯤꯗ ꯉꯁꯥꯏꯒꯤ ꯑꯩꯈꯣꯏꯅ ꯁꯤꯗ ꯂꯥꯏꯟ ꯑꯃ ꯆꯤꯡꯈꯤꯕꯗꯣ, ꯑꯗꯨꯒꯤ ꯂꯥꯏꯟꯗꯨꯒꯤ ꯃꯅꯥꯛꯇ ꯇꯆ ꯇꯧꯔꯒ ꯍꯥꯏꯗꯔꯦ꯫ ꯁ꯭ꯋꯥꯏꯁꯤꯗ ꯑꯩꯈꯣꯏꯅ ꯀꯩꯅꯣꯗ ꯌꯦꯡꯉꯨꯀꯣ, ꯑꯩꯈꯣꯏꯅ ꯀꯦꯟꯗꯜꯒꯤ ꯃꯌꯥꯝ ꯅꯩꯅꯔꯛꯄ ꯃꯇꯝꯗ ꯁ꯭ꯋꯥꯏꯗ ꯃꯣꯔꯅꯤꯡ ꯁ꯭ꯇꯥꯔꯒꯤ ꯇꯥꯏꯞꯇ ꯑꯃ, ꯍꯥꯏꯗꯤ ꯏꯚꯤꯅꯤꯡ ꯁ꯭ꯇꯥꯔꯒꯤ ꯇꯥꯏꯞꯇ ꯑꯃ ꯁꯦꯝꯃꯛꯄꯗꯧꯅ ꯇꯧꯋꯤ ꯅꯠꯇ꯭ꯔꯥ? ꯑꯗꯨꯗꯤ ꯑꯩꯁꯦ ꯂꯣꯁ ꯑꯣꯏꯗꯣꯏꯅꯤ, ꯍꯣꯔꯦꯟ ꯁꯤ ꯏꯚꯤꯅꯤꯡ ꯁ꯭ꯇꯥꯔ ꯑꯣꯟꯊꯣꯛꯈ꯭ꯔꯗꯤ꯫ ꯑꯗꯨꯒ ꯃꯥꯔꯀꯦꯠ ꯗꯦꯞꯁꯨ ꯑꯃꯨꯛ ꯌꯦꯡꯉꯨ꯫ ꯃꯥꯔꯀꯦꯠ ꯗꯦꯞꯁꯨ ꯕꯌꯥꯔꯗꯤ ꯈꯖꯤꯛ ꯈꯛꯇ, ꯁꯦꯂꯔ ꯃꯌꯥꯝ ꯍꯦꯟꯖꯤꯜꯂꯛꯑꯦ꯫ ꯍꯥꯏꯕꯗꯤ ꯃꯤꯟꯁ ꯃꯥꯔꯀꯦꯠꯁꯦ ꯃꯈꯥꯔꯣꯝꯗ ꯄꯨꯊꯒꯦ ꯍꯥꯏꯔꯤꯕ ꯁꯦꯂꯔꯁꯤꯡꯁꯤꯅ꯫ ꯁꯦꯂꯔꯅ ꯍꯦꯟꯖꯤꯜꯂꯛꯄ ꯍꯥꯏꯁꯦ ꯀꯩꯅꯣ? ꯁꯦꯂꯔꯁꯤꯡꯁꯤꯅ ꯁꯄ꯭ꯂꯥꯏꯁꯦ ꯑꯩ ꯁꯤꯗ ꯌꯣꯟꯒꯦ, ꯌꯣꯟꯒꯦ, ꯌꯣꯟꯒꯦ ꯍꯥꯏꯕ ꯃꯃꯜꯁꯤꯅ, ꯍꯥꯏꯗꯤ ꯌꯣꯟꯒꯦ ꯍꯥꯏꯕ ꯃꯤꯁꯤꯅ ꯌꯥꯝꯁꯤꯜꯂꯛꯄ, ꯂꯩꯒꯦ ꯍꯥꯏꯕꯁꯤꯅ ꯌꯥꯝꯃꯛꯇꯕ ꯍꯥꯏꯕꯅꯦꯕ꯫ ꯑꯗꯨ ꯑꯣꯏꯇꯥꯔꯗꯤ ꯃꯥꯔꯀꯦꯠꯁꯦ ꯃꯈꯥꯔꯣꯝꯗ ꯀꯨꯝꯃꯛꯄ ꯌꯥꯕꯒꯤ ꯆꯥꯟꯁꯦꯁ ꯑꯃ ꯂꯩ ꯍꯥꯏꯕꯁꯤꯅꯦꯕ꯫ ꯁꯤꯒꯤ ꯃꯇꯝꯁꯤꯗ ꯑꯩꯈꯣꯏꯅ ꯍꯧꯖꯤꯛ ꯂꯩꯔꯤꯁꯤꯅ ꯀꯩꯅꯣ? ꯑꯩꯈꯣꯏꯅ ꯍꯧꯖꯤꯛ ꯂꯩꯔꯤꯁꯤꯅ ꯑꯩꯈꯣꯏꯁꯦ ꯕꯌꯥꯔ ꯑꯣꯏꯅ ꯆꯪꯉꯒ ꯂꯩꯔꯤꯕ ꯀꯣ꯫ ꯑꯣꯀꯦ, ꯁꯤꯅꯤꯀꯣ ꯍꯧꯖꯤꯛ ꯍꯧꯖꯤꯛ ꯂꯩꯔꯤꯕ ꯃꯥꯔꯀꯦꯠꯁꯦ꯫ ꯑꯩ ꯁꯨꯃꯥꯏꯅ ꯊꯝꯃꯒꯦ ꯁꯤꯗ꯫ ꯀꯣ꯫ ꯑꯗꯨꯒ ꯑꯩꯒꯤ ꯄꯣꯖꯤꯁꯟꯗ ꯀꯗꯥꯏꯗ ꯂꯩꯕꯅꯣ? ꯁꯤꯗ ꯂꯩꯔꯦ ꯀꯣ꯫ ꯍꯧꯖꯤꯛ ꯑꯩ ꯄꯩꯁꯥ 5 ꯃꯥꯡꯉꯤ, ꯄꯩꯁꯥ 10, 15, ꯄꯩꯁꯥ 20, ꯑꯩꯒꯤ ꯄ꯭ꯔꯣꯐꯤꯠꯇ ꯂꯣꯁꯁꯦ꯫ ꯀꯅꯥꯒꯨꯝꯕ ꯀꯣꯏꯁꯟ ꯍꯪꯅꯤꯡꯕ ꯂꯩꯕ ꯍꯪꯕꯤꯔꯣ꯫ ꯑꯩꯈꯣꯏ ꯁ꯭ꯇꯣꯞ ꯂꯣꯁ ꯀꯩꯀꯥ ꯑꯗꯨꯝ ꯌꯦꯡꯃꯤꯟꯅꯁꯤ꯫ ꯁꯨꯖꯤꯠ ꯂꯥꯛꯑꯦ꯫ ꯁꯥꯔ, ꯉꯁꯤ ꯅꯦꯠ ꯅꯨꯡꯉꯥꯏꯇꯦ ꯀꯣ, ꯀꯟꯇꯤꯅ꯭ꯌꯨ ꯇꯧꯕꯤꯌꯨ ꯁꯥꯔ, ꯁꯤꯗ ꯁꯨꯝ ꯇꯧꯕꯤꯌꯨ꯫ ꯑꯣꯀꯦ, thank you ꯁꯨꯔꯖ, thank you ꯁꯨꯔꯖꯤꯠ ꯀꯣ꯫ ꯁꯤꯗ ꯁꯨꯝ ꯀꯟꯇꯤꯅ꯭ꯌꯨ ꯇꯧꯔꯁꯤꯀꯣ꯫ ꯀꯅꯥꯒꯨꯝꯕ ꯖꯣꯏꯟ ꯇꯧꯅꯤꯡꯕꯁꯤꯡꯁꯨ ꯑꯗꯨꯝ ꯇꯧꯖꯔꯛꯑꯅꯤ ꯅꯦꯠ ꯌꯥꯔꯀꯥꯟꯗ ꯀꯣ꯫ ꯑꯗꯨ ꯑꯩꯈꯣꯏꯒꯤ ꯐ꯭ꯔꯦꯟꯁꯤꯡꯗꯅꯦ ꯁꯨꯃꯥꯏꯅ ꯂꯩꯕ ꯌꯣꯟꯕꯒꯤ ꯀꯩꯅꯣ ꯇꯧꯔꯤ ꯍꯥꯏꯕꯁꯨ ꯑꯗꯨꯝ ꯍꯥꯏꯕꯤꯌꯨꯀꯣ, ꯃꯦꯁꯦꯖ꯫ ꯑꯩꯅꯁꯨ ꯒ꯭ꯔꯨꯞꯇꯁꯨ ꯍꯥꯏꯐꯦꯠ ꯊꯥꯒꯦ꯫ ꯀꯅꯥꯒꯨꯝꯕ ꯈꯪꯗꯗꯅ ꯑꯩꯗꯤ ꯌꯥꯎꯍꯧꯗ꯭ꯔꯦꯒ ꯍꯥꯏꯕ ꯃꯤꯁꯨ ꯌꯥꯎꯔꯛꯀꯅꯦꯕ꯫ ꯁꯤꯗ ꯖꯣꯏꯟ ꯇꯧꯕꯤꯔꯣꯗꯤ ꯍꯥꯏꯈ꯭ꯔꯦ꯫ ꯂꯥꯏꯚ ꯀ꯭ꯂꯥꯁ ꯖꯣꯏꯟ ꯇꯧꯕꯤꯔꯣ ꯍꯥꯏꯅ ꯑꯃꯨꯛ ꯊꯥꯈꯤꯒꯦ꯫ ꯑꯣꯀꯦ, ꯑꯗꯣ ꯍꯧꯖꯤꯛ ꯑꯩꯈꯣꯏ ꯄꯣꯖꯤꯁꯟꯗ ꯂꯩꯔꯤ꯫ ꯑꯩꯒꯤꯁꯦ ꯍꯧꯖꯤꯛ ꯀꯌꯥꯅꯣ, ꯃꯥꯏꯅꯁ ꯁꯤ ꯃꯈꯩꯁꯦ ꯂꯣꯁ ꯑꯣꯏꯔꯤ꯫ ꯑꯩꯈꯣꯏꯅ ꯁꯤꯗ ꯁ꯭ꯇꯣꯞ ꯂꯣꯁ ꯀꯃꯥꯏꯅ ꯊꯝꯒꯗꯒꯦ ꯍꯥꯏꯕ ꯑꯃ ꯌꯦꯡꯉꯁꯤ꯫ ꯌꯥꯏꯀꯣ ꯃꯌꯥꯝ? ꯁ꯭ꯇꯣꯞ ꯂꯣꯁ, ꯁ꯭ꯇꯣꯞ ꯂꯣꯁ ꯍꯥꯏꯕ ꯋꯥꯔꯗ ꯑꯃ ꯂꯥꯛꯑꯦꯕ ꯍꯧꯖꯤꯛ꯫ ꯁ꯭ꯇꯣꯞ ꯂꯣꯁ ꯍꯥꯏꯕ ꯋꯥꯔꯗ ꯑꯃ ꯂꯥꯛꯑꯦ ꯀꯣ꯫ ꯁ꯭ꯇꯣꯞ ꯂꯣꯁꯁꯦ ꯑꯩ ꯁꯤꯗ ꯏꯔꯛꯀꯦ ꯀꯣ꯫ ꯁ꯭ꯇꯣꯞ ꯂꯣꯁ ꯍꯥꯏꯕ꯫ ꯁ꯭ꯇꯣꯞ ꯂꯣꯁꯁꯦ ꯀꯩꯅꯣ? ꯃꯥꯔꯀꯦꯠꯁꯦ ꯑꯩꯅ ꯑꯞ ꯇ꯭ꯔꯦꯟꯗ ꯂꯥꯛꯀꯗꯧꯔꯤ, ꯃꯊꯛꯂꯣꯝꯗ ꯀꯥꯒꯗꯧꯔꯤ ꯍꯥꯏꯅ ꯃꯥꯔꯀꯦꯠꯁꯦ ꯑꯩ ꯑꯦꯟꯇ꯭ꯔꯤ ꯇꯧꯁꯤꯜꯂꯨꯔꯦꯕ ꯁ꯭ꯋꯥꯏꯗ ꯀꯣ꯫ ꯑꯗꯨ ꯑꯩꯅ ꯑꯦꯟꯇ꯭ꯔꯤ ꯇꯧꯔꯨꯕꯁꯤꯗ ꯃꯥꯔꯀꯦꯠꯁꯦ ꯁꯨꯃꯥꯏꯅ ꯍꯥꯏꯊꯔꯛꯑꯦꯕ꯫ ꯑꯩꯅ ꯁ꯭ꯋꯥꯏꯗ ꯈꯜꯂꯨꯕꯅꯦ, ꯑꯩꯅ ꯈꯜꯂꯤꯁꯤꯅ ꯁꯣꯝꯗ ꯀꯥꯈꯠꯂꯒ ꯄ꯭ꯔꯣꯐꯤꯠ ꯁ꯭ꯋꯥꯏꯗ ꯂꯧꯒꯦꯒ ꯈꯜꯂꯨꯕꯗ ꯁꯣꯝꯗ ꯑꯣꯏꯅ ꯍꯥꯏꯊꯈ꯭ꯔꯦꯕ꯫ ꯑꯗꯨꯗ ꯑꯩ ꯂꯣꯁ ꯑꯣꯏꯗꯣꯏ ꯅꯠꯇ꯭ꯔꯥ? ꯂꯣꯁ꯫ ꯁ꯭ꯇꯣꯞ ꯂꯣꯁ ꯍꯥꯏꯁꯦ ꯀꯩꯝꯇ ꯅꯠꯇꯦꯀꯣ, ꯑꯩꯒꯤ ꯁ꯭ꯇꯣꯞꯇꯣ, ꯑꯩꯒꯤ ꯂꯣꯁꯇꯣ ꯁ꯭ꯇꯣꯞ ꯇꯧꯕ ꯍꯥꯏꯕꯅꯦꯕ, ꯁ꯭ꯇꯣꯞ ꯇꯧꯕ꯫ ꯑꯩꯒꯤ ꯂꯣꯁꯇꯣ ꯁ꯭ꯇꯣꯞ ꯇꯧꯕ ꯀꯣ꯫ ꯑꯗꯣ ꯑꯩꯒꯤ ꯂꯣꯁꯁꯦ ꯁ꯭ꯇꯣꯞ ꯇꯧꯅꯅꯕ ꯑꯩꯈꯣꯏꯅ ꯁ꯭ꯇꯣꯛ ꯕ꯭ꯔꯣꯀꯔꯁꯤꯡꯁꯤꯅ ꯀꯔꯤ ꯇꯧꯕꯤꯒꯦ ꯍꯥꯏ ꯀꯥꯟꯗ, ꯃꯣꯏꯅ ꯁꯦꯠꯇꯤꯡ ꯇꯧꯐꯝ ꯑꯃ ꯄꯤꯔꯤꯕ, ꯀꯟꯐꯤꯒꯔꯦꯁꯟ ꯇꯧꯐꯝ ꯑꯃ ꯀꯣ꯫ ꯇꯥꯇꯥ ꯃꯣꯇꯣꯔꯁ ꯑꯩꯅ ꯍꯧꯖꯤꯛ ꯂꯧꯔꯒ ꯂꯩꯔꯤꯕ ꯑꯩꯒꯤ ꯄꯣꯖꯤꯁꯟꯁꯤꯗ ꯆꯪꯁꯤꯜꯂꯒ ꯗꯣꯠ ꯗꯣꯠ ꯑꯍꯨꯝꯁꯤꯗ ꯆꯪꯕꯤꯔꯣ꯫ ꯆꯪꯉꯕ ꯃꯇꯨꯡꯗ ꯁꯤꯗ ꯑꯦꯛꯖꯤꯠꯁꯤꯗ ꯆꯪꯕꯤꯌꯨꯀꯣ꯫ ꯑꯦꯛꯖꯤꯠꯇ ꯆꯪꯕꯤꯔꯣ꯫ ꯑꯦꯛꯖꯤꯠꯇ ꯆꯪꯉꯕ ꯃꯇꯨꯡꯗ ꯑꯩꯈꯣꯏ ꯌꯦꯡꯁꯤ ꯀꯣ꯫ ꯃꯥꯔꯀꯦꯠꯇ ꯑꯦꯛꯖꯤꯠ ꯇꯧꯒꯦ ꯍꯥꯏꯔꯒꯗꯤ ꯍꯧꯖꯤꯛ ꯍꯧꯖꯤꯛ ꯑꯩ ꯑꯗꯨꯝ ꯁꯦꯜ ꯇꯧꯊꯣꯛꯀꯦ ꯍꯥꯏꯔꯗꯤ ꯑꯩ ꯁꯤꯗ ꯁꯦꯜ ꯍꯥꯏꯅ ꯅꯝꯃꯀꯥꯟꯗ ꯆꯠꯈ꯭ꯔꯅꯦꯕ ꯁ꯭ꯇꯣꯞ ꯂꯣꯁ꯫ ꯍꯥꯏꯗꯤ ꯃꯥꯔꯀꯦꯠꯇꯒꯤ ꯑꯩꯁꯦ ꯑꯥꯎꯠ ꯑꯣꯏꯈ꯭ꯔꯅꯦꯕ꯫ ꯇꯧꯊꯣꯛꯑ ꯌꯦꯡꯁꯤꯔꯥ ꯀꯣ꯫ ꯇꯥꯇꯥ ꯃꯣꯇꯣꯔꯁꯤ ꯀꯃꯥꯏꯅ ꯂꯩꯒꯦ ꯌꯦꯡꯁꯤ꯫ ꯁꯤ ꯃꯈꯥꯔꯣꯝ ꯇꯥꯔꯛꯀꯗꯧꯔꯦꯀꯣ꯫ ꯁꯤ ꯑꯦꯛꯖꯤꯠ ꯇꯧꯊꯣꯛꯁꯤ꯫ ꯑꯗꯨ ꯁꯤꯗ ꯇꯧꯔꯒ ꯑꯩ ꯃꯥꯔꯀꯦꯠꯇ ꯁꯦꯜ ꯆꯠꯈꯤꯅꯤ꯫ ꯅꯠꯇ꯭ꯔꯒꯅ ꯑꯇꯣꯞꯄ ꯑꯃꯅ ꯑꯩꯅ ꯁ꯭ꯇꯣꯞ ꯂꯣꯁ ꯊꯝꯃꯦ ꯈꯜꯂꯣ꯫ ꯁ꯭ꯇꯣꯞ ꯂꯣꯁ ꯊꯝꯕ ꯃꯇꯝꯗ ꯍꯧꯖꯤꯛ ꯂꯩꯔꯤꯁꯦ ꯂꯨꯄꯥ ꯀꯩꯅꯣꯁꯦ ꯌꯧꯔꯦ꯫ ꯀꯩꯒꯨꯝꯕ ꯑꯩꯅ ꯁꯤꯗ ꯃꯥꯁꯦ ꯇꯥꯔꯛꯄ ꯃꯇꯝꯗ 458ꯁꯦ ꯌꯧꯔꯛꯑꯒꯗꯤ ꯑꯣꯇꯣ ꯁꯦꯜ ꯇꯧꯊꯣꯛꯑꯣ ꯍꯥꯏꯅ ꯊꯝꯃꯦꯕ ꯀꯣ꯫ SLMꯁꯤꯗ ꯑꯩꯅ ꯊꯝꯈ꯭ꯔꯦꯕ꯫ ꯍꯥꯏꯔꯤꯕ ꯑꯣꯔꯗꯔꯁꯦ ꯀꯗꯥꯏꯗ ꯂꯩꯒꯦ ꯍꯥꯏ ꯀꯥꯟꯗ ꯑꯣꯔꯗꯔꯗ ꯆꯪꯕꯤꯔꯛꯑꯣ꯫ ꯃꯈꯥꯗꯩꯁꯤꯅ ꯀꯝꯄ꯭ꯂꯤꯠꯅꯤ, ꯁꯤꯅ ꯇ꯭ꯔꯤꯒꯔ ꯄꯦꯟꯗꯤꯡꯅꯦꯕ, ꯌꯧꯗ꯭ꯔꯤꯕ꯫ ꯃꯥꯔꯀꯦꯠꯁꯤꯗ ꯁꯨꯝ ꯄ꯭ꯔꯥꯏꯁꯁꯦ ꯁꯨꯝ ꯍꯟꯊꯔꯛꯄ ꯃꯇꯝꯗ 458ꯁꯦ ꯍꯦꯛ ꯌꯧꯔꯛꯑꯕ ꯑꯩꯒꯤ ꯁ꯭ꯇꯣꯞ ꯂꯣꯁꯁꯦ ꯍꯤꯠ ꯑꯣꯏꯔꯒ ꯃꯥꯔꯀꯦꯠꯁꯤꯗ ꯃꯥ ꯊꯣꯔꯛꯑꯅꯦꯕ꯫ ꯌꯥꯏꯀꯣ? ꯑꯗꯣ ꯌꯦꯡꯁꯤ ꯃꯌꯥꯝ ꯀꯣ꯫ ꯑꯗꯣ ꯍꯧꯖꯤꯛ ꯍꯧꯖꯤꯛ ꯑꯩꯈꯣꯏꯒꯤ ꯆꯠꯂꯤꯕ ꯇꯥꯇꯥ ꯄꯋꯥꯔꯁꯤꯒꯤ, ꯇꯥꯇꯥ ꯃꯣꯇꯣꯔꯁꯤꯒꯤ ꯃꯇꯨꯡ ꯏꯟꯅꯗꯤ ꯃꯥꯔꯀꯦꯠꯁꯦ ꯁꯤꯗ ꯃꯈꯥꯔꯣꯝꯗ ꯀꯨꯝꯅꯤꯡꯕꯒꯤ ꯂꯥꯛꯑꯦꯕ꯫ ꯃꯥꯅ ꯁꯤꯗ ꯂꯩꯈꯤꯕ ꯂꯦꯚꯦꯜꯁꯦ ꯑꯩꯈꯣꯏꯅ 1 ꯗꯦꯒꯤ ꯆꯥꯔꯠ ꯑꯦꯅꯥꯂꯥꯏꯁꯤꯁ ꯇꯧꯕ ꯃꯇꯝꯗ ꯌꯦꯡꯁꯤ꯫ 1 ꯗꯦꯒꯤ ꯆꯥꯔꯠ ꯑꯦꯅꯥꯂꯥꯏꯁꯤꯁ ꯇꯧꯕ ꯃꯇꯝꯗ ꯁꯤꯒꯤ ꯃꯐꯝꯁꯤꯅꯦꯕ꯫ ꯑꯩ ꯗ꯭ꯔꯣ ꯇꯧꯔꯛꯀꯦꯀꯣ꯫ 1 ꯗꯦꯒꯤ ꯑꯩꯈꯣꯏꯅ ꯆꯥꯔꯠ ꯑꯦꯅꯥꯂꯥꯏꯁꯤꯁ ꯇꯧꯕ ꯃꯇꯝꯗ ꯍꯥꯟꯅ ꯍꯟꯖꯤꯟ ꯍꯟꯖꯤꯟ ꯇ꯭ꯔꯥꯏ ꯇꯧꯈ꯭ꯔꯕ ꯃꯐꯝꯅꯦꯕ ꯍꯧꯖꯤꯛ ꯃꯥꯅ ꯇꯆ ꯇꯧꯔꯛꯏꯁꯦꯀꯣ꯫ ꯍꯧꯖꯤꯛ ꯃꯥ ꯁꯤꯗ ꯇꯆ ꯇꯧꯔꯛꯏꯁꯦ꯫ ꯁꯤꯗ ꯃꯥ ꯇꯆ ꯇꯧꯔꯤ, ꯑꯗꯨꯒ ꯁꯤꯒꯤ ꯃꯐꯝꯁꯦ ꯃꯥ ꯊꯨꯒꯥꯏꯔꯒ ꯆꯠꯈꯤꯕ ꯑꯃ ꯃꯊꯧ ꯇꯥꯔꯤꯕ ꯇꯥꯇꯥ ꯃꯣꯇꯣꯔꯁꯀꯤꯀꯣ꯫ ꯍꯥꯏꯔꯤꯕꯁꯦ ꯊꯨꯒꯥꯏꯔꯒ ꯆꯠꯈ꯭ꯔꯕꯅ ꯍꯟꯊꯔꯛꯑꯒꯗꯤ ꯃꯥꯔꯀꯦꯠꯁꯦ ꯃꯈꯥ ꯑꯃ ꯇꯥꯔꯛꯄ ꯌꯥꯏ, ꯅꯠꯇ꯭ꯔꯒꯅ ꯊꯨꯒꯥꯏꯅꯕ ꯍꯣꯠꯅꯕꯗ ꯉꯁꯤ ꯅꯣꯡ ꯅꯤꯅꯤ ꯁꯤꯗ ꯂꯩꯔꯛꯄꯁꯨ ꯌꯥꯏꯕꯀꯣ꯫ ꯁꯤ ꯂꯩꯔꯦ꯫ ꯁꯤꯗ ꯑꯩꯈꯣꯏꯅ ꯉꯁꯥꯏꯒꯤ ꯑꯩ 5 ꯃꯤꯅꯠꯁꯇ ꯑꯃꯨꯛ ꯂꯥꯛꯀꯦ꯫ 5 ꯃꯤꯅꯠꯁꯇ꯫ ꯁꯤꯗ ꯂꯩꯔꯦꯀꯣ ꯃꯌꯥꯝ꯫ ꯆꯥꯔꯠꯁꯨ ꯌꯦꯡꯕ ꯌꯥꯝꯅ ꯏꯝꯄꯣꯔꯇꯦꯟ ꯑꯣꯏꯀꯣ꯫ ꯍꯧꯖꯤꯛ ꯃꯥꯔꯀꯦꯠꯁꯦ ꯐꯖꯅ ꯇꯥꯈ꯭ꯔꯦ꯫ ꯑꯗꯣ ꯑꯩꯒꯤ ꯉꯁꯥꯏ ꯑꯣꯔꯗꯔꯗꯣ ꯀꯃꯥꯏꯅ ꯇꯧꯔꯤ ꯌꯦꯡꯉꯣ꯫ 58ꯇ ꯀꯛꯎ ꯍꯥꯏꯕꯅꯤꯀꯣ, 58 ꯌꯧꯗꯣꯔꯦꯀꯣ꯫ ꯌꯦꯡꯁꯤ꯫ 58, 58, 58ꯁꯦ ꯉꯁꯥꯏꯅ ꯌꯧꯔꯝꯗꯧꯕꯕꯨ ꯃꯥꯜꯂꯦ꯫ ꯑꯣ, ꯌꯧꯈ꯭ꯔꯦ ꯇꯨ꯫ 58ꯇ ꯌꯧꯈ꯭ꯔꯦ꯫ ꯑꯗꯨꯒ ꯑꯩꯒꯤ ꯑꯣꯔꯗꯔꯗꯣ ꯀꯝꯄ꯭ꯂꯤꯠ ꯑꯣꯏꯈ꯭ꯔꯦꯀꯣ꯫ ꯍꯥꯏꯗꯤ ꯃꯥꯔꯀꯦꯠꯇ ꯑꯩꯅ ꯉꯁꯥꯏ ꯆꯪꯉꯨꯕꯗꯣ ꯂꯩꯔꯒ ꯕꯥꯏ ꯇꯧꯔꯒ ꯆꯪꯉꯨꯕꯅꯤ꯫ ꯕꯥꯏ ꯇꯧꯔꯒ ꯆꯪꯉꯤꯗꯣ ꯃꯥꯔꯀꯦꯠꯇꯣ ꯃꯊꯛꯂꯣꯝꯗ ꯀꯥꯔꯛꯀꯗ꯭ꯔꯥ ꯍꯥꯏꯔꯒ ꯃꯥꯒꯤ ꯔꯦꯖꯤꯁꯇꯦꯟꯁ ꯑꯆꯧꯕ ꯑꯃ ꯂꯩꯔꯝꯕꯗꯒꯤ, ꯁꯄ꯭ꯂꯥꯏ ꯖꯣꯟ ꯑꯆꯧꯕ ꯑꯃ ꯂꯩꯔꯝꯕꯗꯒꯤ ꯃꯥꯔꯀꯦꯠꯁꯦ ꯃꯈꯥꯔꯣꯝꯗ ꯍꯥꯏꯊꯔꯦ꯫ ꯍꯥꯏꯊꯔꯀꯥꯟꯗ ꯑꯩꯒꯤ ꯇ꯭ꯔꯦꯠꯇꯣ ꯑꯦꯛꯖꯤꯠ ꯑꯣꯏꯈꯔꯦ꯫ ꯑꯩꯒꯤ ꯂꯣꯁ ꯑꯣꯏꯍꯧꯔꯦ ꯂꯨꯄꯥ 1ꯒ ꯄꯩꯁꯥ 85꯫ ꯌꯥꯏꯀꯣ ꯃꯌꯥꯝ? ꯑꯇꯣꯞꯄ ꯑꯃꯃꯨꯛ ꯌꯦꯡꯁꯤ ꯍꯧꯖꯤꯛꯀꯣ꯫ ꯁꯦ ꯁꯄꯣꯁ ꯃꯥꯔꯀꯦꯠꯁꯦ ꯍꯧꯖꯤꯛ ꯍꯥꯏꯊꯔꯛꯑꯦꯕ꯫ ꯑꯩꯉꯣꯟꯗ ꯀꯩꯅꯣꯁꯦ ꯑꯝꯇ ꯂꯩꯇꯦꯕ꯫ ꯑꯩꯉꯣꯟꯗ ꯍꯧꯖꯤꯛ ꯍꯧꯖꯤꯛ ꯑꯩꯈꯣꯏꯒꯤ ꯁꯤꯌꯥꯔꯁꯦ ꯂꯩꯇꯦ꯫ ꯁꯤꯌꯥꯔꯁꯦ ꯂꯩ, ꯑꯩꯅ ꯍꯥꯟꯅ ꯀꯃꯥꯏꯅ ꯁꯦꯜ ꯇꯧꯕ ꯌꯥꯒꯦ ꯍꯥꯏꯕꯗꯨꯅꯦꯕ ꯂꯥꯛꯇꯣꯏꯁꯤꯅ ꯀꯣ꯫ ꯁꯤꯒꯤ ꯇꯥꯇꯥ ꯃꯣꯇꯣꯔꯁꯀꯤꯁꯦ ꯍꯧꯖꯤꯛ ꯃꯥ ꯀꯗꯥꯏꯐꯥꯎ ꯍꯥꯏꯊꯔꯛꯇꯣꯏꯅꯣ? ꯁ꯭ꯋꯥꯏꯐꯥꯎꯗꯤ ꯍꯥꯏꯊꯔꯛꯄ ꯌꯥꯔꯤꯀꯣ, ꯃꯥ ꯌꯧꯔꯝꯃꯒꯗꯤ ꯍꯪꯉꯛꯈ꯭ꯔꯦ꯫ ꯇꯥꯇꯥ ꯃꯣꯇꯣꯔꯁꯦ ꯑꯩꯉꯣꯟꯗ ꯑꯝꯇ ꯂꯩꯇꯕꯁꯦ ꯑꯩ ꯍꯥꯟꯅ ꯁꯦꯜ ꯇꯧꯊꯣꯛꯄꯁꯨ ꯌꯥꯏꯑꯕ꯫ ꯁꯦꯜ ꯇꯧꯔꯒ ꯑꯦꯟꯇ꯭ꯔꯤ ꯆꯪꯕꯀꯣ꯫ ꯁꯦꯜ ꯇꯧꯔꯒ ꯑꯦꯟꯇ꯭ꯔꯤ ꯆꯪꯒꯦ ꯍꯥꯏꯔꯒꯗꯤ ꯁꯦꯜꯗ ꯅꯝꯒꯗꯧꯕ꯫ ꯁꯦꯜꯁꯤꯗ ꯀ꯭ꯂꯤꯛ ꯇꯧꯔꯀꯥꯟꯗ ꯑꯩ ꯁꯦꯜꯁꯦ ꯇꯧꯔꯒ ꯑꯦꯟꯇ꯭ꯔꯤ ꯂꯧꯕꯁꯨ ꯌꯥꯅꯦꯕ ꯀꯣ꯫ ꯑꯣꯀꯦ꯫ ꯑꯗꯨꯕꯨ ꯍꯧꯖꯤꯛ ꯁꯤꯗ ꯑꯩꯈꯣꯏꯅ ꯁꯦꯜ ꯇꯧꯔꯒ ꯑꯦꯟꯇ꯭ꯔꯤ ꯆꯪꯕ ꯌꯥꯒꯗ꯭ꯔꯥ ꯍꯥꯏꯕꯗꯨꯅꯤ ꯌꯦꯡꯗꯣꯏꯁꯦꯀꯣ꯫ ꯍꯥꯏꯗꯤ ꯁꯤꯗ ꯌꯥꯝ ꯐꯖꯕ ꯑꯩꯈꯣꯏꯒꯤ ꯆꯥꯔꯠꯇ ꯀꯩꯅꯣꯗ ꯑꯩꯈꯣꯏꯒꯤ ꯃꯦꯠꯆꯤꯡ, ꯂꯋꯥꯔ ꯃꯦꯠꯆꯤꯡ ꯑꯣꯏꯕ ꯆꯥꯔꯠ ꯑꯃ ꯐꯣꯝ ꯇꯧꯔꯛꯏꯕꯁꯤꯗ ꯉꯥꯏꯍꯥꯛꯇꯪ ꯌꯦꯡꯉꯒ ꯂꯧꯁꯤ ꯁꯦꯜꯁꯦꯀꯣ꯫ ꯁꯦꯜꯁꯦ ꯑꯩꯈꯣꯏ ꯂꯧꯁꯦ ꯃꯥꯔꯀꯦꯠꯇ ꯂꯧꯗꯣꯏꯅꯤ ꯀꯣ꯫ ꯑꯗꯒꯤ ꯃꯥ ꯍꯥꯏꯊꯈ꯭ꯔꯒ ꯑꯩꯈꯣꯏ ꯇꯦꯛꯅꯤꯀꯦꯜ ꯑꯦꯅꯥꯂꯥꯏꯁꯤꯁꯁꯨ ꯈꯔ ꯌꯦꯡꯕꯤꯕ ꯃꯊꯧ ꯇꯥꯏꯀꯣ꯫ ꯁꯤꯗꯒꯤ ꯈꯔ ꯍꯥꯏꯊꯔꯒꯗꯤ ꯑꯩꯈꯣꯏꯁꯦ ꯁꯦꯜꯂꯣꯝꯗ ꯂꯧꯕ ꯌꯥꯏ ꯍꯥꯏꯅ꯫ ꯃꯌꯥꯝꯒꯤ ꯀꯣꯏꯁꯟ ꯂꯩꯕ꯭ꯔꯥ ꯑꯝꯇ ꯆꯦꯛ ꯇꯧꯖꯒꯦꯀꯣ꯫ ꯑꯣꯀꯦ꯫ ꯑꯣꯖꯥ, ꯑꯩꯈꯣꯏꯅ ꯑꯀꯛꯅꯕ ꯄ꯭ꯔꯥꯏꯁꯇ ꯂꯧꯕꯩꯁꯨ ꯇꯥꯛꯄꯤꯌꯨ ꯀꯣ, ꯕꯥꯏ ꯑꯦꯟ ꯁꯦꯜ ꯑꯅꯤꯃꯛ꯫ ꯍꯣꯏ, ꯑꯀꯛꯅꯕ ꯄ꯭ꯔꯥꯏꯁ ꯍꯥꯏꯗꯤ ꯑꯩꯈꯣꯏ ꯇꯥꯔꯒꯦꯠꯇꯨꯅꯤ ꯅꯠꯇ꯭ꯔꯥ? ꯇꯥꯔꯒꯦꯠꯇ ꯍꯥꯏꯗꯤ ꯑꯩꯒꯤ ꯂꯤꯃꯤꯠꯇ ꯂꯩꯕꯗꯣ ꯑꯣꯏꯗꯣꯏꯅꯦꯕ ꯀꯣ꯫ ꯂꯤꯃꯤꯠꯇ ꯂꯩꯕ ꯑꯣꯔ ꯌꯣꯟꯕ꯫ ꯁꯤꯁꯤꯗ ꯑꯩꯈꯣꯏ ꯀꯩꯅꯣꯝꯃ ꯌꯦꯡꯁꯤꯀꯣ꯫ ꯁꯤꯒꯤ ꯃꯥꯒꯤ ꯃꯦꯠꯆꯤꯡ ꯂꯥꯏꯟ ꯍꯥꯏꯕ ꯑꯃ ꯂꯥꯛꯏꯁꯦ, ꯁꯤꯒꯤ ꯃꯇꯨꯡ ꯏꯟꯅ ꯌꯦꯡꯉꯀꯥꯟꯗ ꯑꯩꯈꯣꯏ ꯁꯤꯗ ꯕꯥꯏ ꯇꯧꯔꯒꯅꯦ ꯆꯠꯄ ꯌꯥꯕ꯭ꯔꯥ ꯌꯦꯡꯁꯤ ꯀꯣ꯫ ꯃꯥꯔꯀꯦꯠꯇ ꯗꯥꯏꯔꯦꯛ ꯑꯩ ꯕꯥꯏ ꯇꯧꯒꯦ, ꯑꯗꯨꯒ ꯑꯃꯨꯛ ꯆꯨꯝꯅ ꯇꯥꯕ꯭ꯔꯥ ꯇꯥꯗꯕ꯭ꯔꯥ ꯌꯦꯡꯉꯁꯤ꯫ ꯑꯣꯍꯣ, ꯀꯥꯈꯠꯈ꯭ꯔꯦ꯫ ꯌꯦꯡꯉꯁꯤ꯫ ꯁꯤꯒꯤ ꯑꯩꯈꯣꯏꯒꯤ ꯀꯩꯅꯣꯁꯤꯗ ꯃꯦꯠꯆꯤꯡ ꯂꯥꯏꯟ ꯍꯥꯏꯅ ꯁꯤꯗ ꯀꯦꯟꯗꯜ ꯑꯃ ꯐꯣꯝ ꯇꯧꯔꯤꯁꯦ꯫ ꯃꯦꯠꯆꯤꯡ ꯂꯥꯏꯟꯁꯦ ꯀꯗꯥꯏꯗꯅꯣ ꯍꯥꯏꯔꯒꯗꯤ ꯁꯤꯒꯤ ꯃꯊꯛꯀꯤ ꯃꯈꯥꯒꯤ ꯃꯦꯠꯆꯤꯡ ꯕꯦꯂꯣ ꯆꯞ ꯃꯥꯟꯅꯕꯁꯦ, ꯀ꯭ꯂꯣꯖꯤꯡꯒ ꯑꯣꯄꯅꯤꯡꯒ ꯆꯞ ꯃꯥꯟꯅꯔꯒ ꯁꯨꯃꯥꯏꯅ ꯒ꯭ꯔꯤꯟꯅ ꯀꯥꯈꯠꯂꯛꯄꯁꯦ, ꯁꯤꯁꯦ ꯁꯤꯒꯤ ꯄ꯭ꯔꯤꯚꯤꯌꯁ ꯀꯦꯟꯗꯜꯁꯤꯒꯤ, ꯔꯦꯗ ꯀꯦꯟꯗꯜꯁꯤꯒꯤ ꯁꯦꯟꯇꯔ ꯐꯥꯎꯗꯤ ꯀꯥꯒꯜꯂꯦꯕ ꯐꯥꯔꯁ ꯇꯥꯔꯒꯦꯠꯇ꯫ ꯑꯗ ꯁꯦꯀꯦꯟ ꯇꯥꯔꯒꯦꯠꯇ ꯑꯃꯨꯛꯀ ꯃꯥꯒꯤ ꯁꯤꯒꯤ ꯀ꯭ꯔꯣꯖꯤꯡꯁꯤꯐꯥꯎꯅꯦꯕ ꯂꯥꯛꯄ ꯌꯥꯕ ꯆꯥꯟꯁ ꯂꯩꯁꯦꯀꯣ꯫ ꯑꯗꯨꯕꯨ ꯂꯥꯛꯄꯁꯨ ꯌꯥꯏ, ꯂꯥꯛꯇꯕꯁꯨ ꯌꯥꯏ꯫ ꯍꯧꯖꯤꯛ ꯑꯩꯅ ꯂꯩꯈꯤꯕ ꯀꯩꯅꯣꯗꯣ ꯑꯗꯨ ꯄꯣꯖꯤꯁꯟꯗ ꯆꯪꯉꯁꯤ꯫ ꯉꯁꯥꯏꯒꯤꯗꯨꯒ ꯀꯣ, ꯂꯨꯄꯥ 2 ꯈꯔ ꯂꯣꯁ ꯑꯣꯏꯕ ꯍꯧꯔꯦ ꯀꯣ꯫ ꯁꯤꯗ ꯑꯩꯈꯣꯏꯅ ꯉꯁꯥꯏ ꯏꯅꯥꯎꯅ ꯍꯥꯏꯈꯤꯕꯗꯣ ꯂꯤꯃꯤꯠꯇ ꯌꯣꯟꯕ ꯍꯥꯏꯕꯅꯦꯕ꯫ ꯇꯥꯔꯒꯦꯠꯇ ꯌꯣꯟꯕ ꯍꯥꯏꯗꯣ ꯂꯤꯃꯤꯠꯇ ꯌꯣꯟꯕ ꯑꯣꯏꯗꯣꯏꯅꯤꯀꯣ꯫ ꯑꯩꯅ ꯀꯩꯒꯨꯝꯕ ꯁꯤꯒꯤ ꯂꯨꯄꯥ 4 ꯀꯣ, ꯑꯃꯨꯛꯀ ꯑꯃꯨꯛ ꯍꯥꯏꯗꯔꯛꯏꯀꯣ꯫ ꯁꯤ ꯂꯩꯕꯁꯤꯗ ꯑꯩꯅꯅꯦ, ꯑꯩꯅ ꯌꯣꯟꯕꯁꯦ 458 ꯀꯣ, 458 ꯔꯨꯄꯤꯁꯁꯤꯗ ꯑꯩꯅ ꯌꯣꯟꯒꯦ ꯍꯥꯏꯔꯒꯗꯤ ꯀꯣ, ꯑꯗꯨꯗꯤ ꯁꯤꯗ ꯑꯩ ꯁꯦꯜ ꯇꯧꯊꯣꯛꯄ ꯌꯥꯏꯕ ꯀꯣ꯫ ꯍꯣꯔꯦꯟ 458ꯁꯦ ꯌꯧꯔꯀꯥꯟꯗ ꯃꯥ ꯁꯦꯜ ꯇꯧꯒꯅꯤ꯫ ꯌꯦꯡꯁꯤꯀꯣ, 458꯫ ꯑꯩ ꯀꯗꯥꯏꯗ ꯂꯩꯔꯝꯒꯅꯤ? ꯑꯣꯔꯗꯔꯗ, ꯄꯦꯟꯗꯤꯡꯗ꯫ ꯁꯤꯗ ꯊꯣꯔꯛꯑꯦꯀꯣ꯫ ꯍꯧꯖꯤꯛ ꯍꯧꯖꯤꯛ ꯃꯥꯔꯀꯦꯠꯀꯤ ꯄ꯭ꯔꯥꯏꯁ ꯂꯩꯔꯤꯁꯦ 457.70 ꯁ꯭ꯋꯥꯏꯗ ꯂꯩꯔꯤ꯫ ꯑꯩꯅ ꯌꯣꯜꯂꯣ ꯍꯥꯏꯔꯤꯁꯤꯅ ꯀꯗꯥꯏꯗꯅꯣ? 458ꯇ ꯌꯣꯜꯂꯣ ꯍꯥꯏꯕꯅꯦꯕ꯫ ꯀꯗꯥꯏꯗ ꯑꯩꯅ ꯁꯦꯠ ꯇꯧꯈꯤꯕꯅꯣ? ꯑꯩꯅ ꯁꯦꯠ ꯇꯧꯈꯤꯗꯣ ꯁꯤꯗ ꯆꯪꯉꯛꯑꯒ, ꯑꯦꯛꯖꯤꯠꯇ ꯆꯪꯉꯒ, ꯅꯠꯇ꯭ꯔꯥ? ꯑꯦꯛꯖꯤꯠꯇ ꯆꯪꯉꯒ ꯁꯤꯒꯤ ꯂꯤꯃꯤꯠꯇ ꯊꯝꯃꯀꯥꯟꯗ ꯁꯤꯗ ꯑꯩꯅ ꯌꯣꯟꯅꯤꯡꯕ ꯃꯃꯟꯗꯣ ꯄꯤꯔꯒ ꯊꯝꯈꯤꯕꯅꯦꯕ꯫ ꯁꯤꯗ ꯑꯩꯅ ꯀꯌꯥ ꯄꯤꯈꯤꯕ? 458꯫ ꯁꯨꯃꯥꯏꯅ ꯄꯤꯔꯒ ꯁꯦꯜ ꯇꯧꯈꯤꯕ꯫ ꯌꯥꯏꯀꯣ ꯃꯌꯥꯝ? ꯁꯤꯗ ꯆꯪꯉꯒ ꯁꯦꯜ ꯇꯧꯈꯤꯕꯅꯤ ꯀꯣ꯫ ꯁꯤꯅ ꯑꯩꯈꯣꯏꯅ ꯂꯤꯃꯤꯠꯇ ꯌꯣꯟꯕꯒꯤꯅꯤ꯫ ꯍꯣꯔꯦꯟ ꯃꯥꯅ ꯃꯥꯔꯀꯦꯠꯁꯦ ꯍꯥꯏꯒꯠꯂꯒ 58ꯁꯦ ꯍꯦꯛ ꯌꯧꯕ ꯃꯇꯝꯗ ꯁꯦꯜ ꯇꯧꯈꯤꯗꯣꯏꯅꯦꯕ ꯀꯣ꯫ ꯁꯤ ꯅꯠꯇꯕ ꯁ꯭ꯇꯣꯞ ꯂꯣꯁ, ꯁ꯭ꯇꯣꯞ ꯂꯣꯁꯇ ꯑꯩꯈꯣꯏꯅ ꯉꯁꯥꯏ SLM ꯍꯥꯏꯕ ꯑꯃꯗꯤ ꯁꯤꯖꯤꯟꯅꯈ꯭ꯔꯦ꯫ ꯁꯤꯒꯤ SLMꯁꯦ ꯑꯩꯈꯣꯏ ꯁꯤꯖꯤꯟꯅꯈ꯭ꯔꯦ꯫ Lꯁꯦ ꯑꯃꯨꯛ ꯁꯤꯖꯤꯟꯅꯔꯒ ꯌꯦꯡꯁꯤ ꯀꯣ꯫ SLMꯁꯦ ꯁꯤꯖꯤꯟꯅꯕ ꯃꯇꯝꯗ ꯇ꯭ꯔꯤꯒꯔ ꯄ꯭ꯔꯥꯏꯁ ꯈꯛꯇꯅꯤ ꯄꯤꯗꯣꯏꯁꯦ, ꯍꯥꯏꯗꯤ ꯑꯩꯒꯤ ꯁ꯭ꯇꯣꯞ ꯂꯣꯁꯁꯨ ꯀꯗꯥꯏꯗ ꯊꯝꯗꯣꯏꯅꯣ ꯍꯥꯏꯕꯗꯣ ꯀꯣ꯫ SLLꯁꯦ ꯁꯤꯖꯤꯟꯅꯔꯒꯅ ꯑꯩꯒꯤ ꯇ꯭ꯔꯤꯒꯔ ꯄ꯭ꯔꯥꯏꯁꯁꯦ ꯀꯗꯥꯏꯗꯩꯅ ꯀꯗꯥꯏꯐꯥꯎꯒꯤ ꯃꯔꯛꯇ ꯑꯣꯏꯗꯣꯏꯅꯣ ꯍꯥꯏꯕ, ꯍꯥꯏꯗꯤ ꯄ꯭ꯔꯥꯏꯁ ꯑꯅꯤꯁꯦ ꯑꯩ ꯁꯦꯠ ꯇꯧꯔꯛꯇꯣꯏꯅꯦꯕ꯫ ꯑꯩꯒꯤ SLLꯁꯦ ꯑꯣꯏꯗꯣꯏꯅꯣ ꯍꯥꯏꯕ ꯀꯣ꯫ ꯌꯦꯡꯁꯤꯀꯣ꯫ ꯁꯤ ꯂꯧꯊꯣꯛꯀꯦ꯫ ꯑꯗꯨꯒ ꯉꯁꯥꯏ ꯑꯩꯈꯣꯏꯒꯤ ꯑꯣꯔꯗꯔꯗ ꯂꯩꯔꯦ ꯁꯤꯗ꯫ ꯑꯩꯅ ꯑꯣꯔꯗꯔ ꯑꯃ ꯄꯦꯟꯗꯤꯡ ꯂꯩꯔꯤꯉꯩꯗ ꯄꯣꯖꯤꯁꯟꯗ ꯆꯪꯉꯒ ꯑꯣꯔꯗꯔ ꯑꯃ ꯁꯦꯝꯃꯛꯄ ꯌꯥꯔꯣꯏꯀꯣ꯫ ꯑꯗꯨꯅ ꯑꯩꯒꯤ ꯍꯥꯟꯅꯒꯤ, ꯑꯗꯨꯒ ꯁꯤꯗ ꯂꯥꯛꯄꯤꯔꯣ, ꯗꯣꯠ ꯗꯣꯠꯇ ꯂꯥꯛꯑꯁꯤ, ꯑꯗꯨꯒ ꯃꯣꯗꯤꯐꯥꯏꯗ ꯆꯪꯉꯛꯀꯗꯧꯕ꯫ ꯃꯣꯗꯤꯐꯥꯏꯗ ꯆꯪꯉꯦ, ꯑꯗꯨꯒ ꯑꯩꯅ ꯁꯤꯗ SLꯁꯦ ꯂꯧꯔꯀꯥꯟꯗꯅꯦ, ꯑꯩꯒꯤ ꯍꯧꯖꯤꯛ ꯂꯩꯔꯤꯕ ꯃꯥꯔꯀꯦꯠꯀꯤ ꯄ꯭ꯔꯥꯏꯁꯁꯦ ꯀꯌꯥꯅꯣ ꯀꯣ, SLꯁꯦ ꯂꯧꯔꯦ꯫ ꯃꯥꯔꯀꯦꯠꯀꯤ ꯍꯧꯖꯤꯛ ꯍꯧꯖꯤꯛ ꯂꯩꯔꯤꯕ ꯄ꯭ꯔꯥꯏꯁꯁꯦ ꯁꯤꯅꯤ꯫ ꯑꯗꯣ ꯑꯩꯅ ꯁ꯭ꯇꯣꯞ ꯂꯣꯁ ꯊꯝꯒꯦ ꯍꯥꯏꯗꯤ 457ꯗꯒꯤꯅ 457.05, ꯁꯤꯒꯤ ꯑꯅꯤꯁꯤꯒꯤ ꯃꯔꯛꯁꯤꯗ ꯍꯦꯛ ꯌꯧꯔꯛꯄ ꯃꯇꯝꯗ ꯑꯩꯒꯤ ꯃꯥꯔꯀꯦꯠꯁꯦ ꯑꯦꯛꯖꯤꯠ ꯑꯣꯏꯌꯨ ꯍꯥꯏꯕꯅꯦꯕ ꯀꯣ꯫ ꯊꯝꯕ ꯌꯦꯡꯁꯤ ꯌꯥꯕ꯭ꯔꯥ ꯍꯥꯏꯅꯀꯣ꯫ ꯊꯝꯈ꯭ꯔꯦꯀꯣ꯫ ꯈꯤꯇꯪ ꯇꯞꯄꯦ꯫ ꯁꯤꯗ ꯂꯩꯔꯦ꯫ ꯃꯥꯔꯀꯦꯠꯀꯤ ꯄ꯭ꯔꯥꯏꯁ ꯍꯧꯖꯤꯛ ꯍꯧꯖꯤꯛ ꯂꯩꯁꯦ 457.30 ꯂꯩꯔꯤ꯫ ꯑꯗꯨꯒ ꯑꯩꯅ ꯁ꯭ꯇꯣꯞ ꯂꯣꯁ ꯊꯝꯃꯛꯏꯁꯤꯅ SLꯅ ꯊꯝꯕꯅꯤꯀꯣ꯫ ꯄ꯭ꯔꯥꯏꯁ ꯑꯅꯤꯒꯤ ꯃꯔꯛꯇ, 457ꯗꯩꯅ 457.05 ꯐꯥꯎꯒꯤ ꯃꯔꯛꯇ ꯃꯥꯔꯀꯦꯠꯁꯦ ꯂꯥꯛꯑꯒꯗꯤ ꯃꯥꯔꯀꯦꯠꯁꯦ ꯑꯦꯛꯖꯤꯠ ꯑꯣꯏꯌꯨ ꯍꯥꯏꯕꯅꯦꯕ꯫ ꯌꯦꯡꯁꯤꯀꯣ, ꯁꯤ ꯍꯦꯛ ꯌꯧꯔꯛꯄꯗ ꯑꯣꯏꯈꯤꯗꯣꯏꯅꯤ꯫ 05 ꯍꯦꯛ ꯌꯧꯕꯗ ꯑꯗꯨ ꯑꯣꯏꯈꯔꯦ꯫ ꯎꯕ꯭ꯔꯥ? ꯁ꯭ꯇꯣꯞ ꯂꯣꯁ ꯊꯝꯕ, ꯍꯥꯏꯗꯤ ꯉꯁꯤꯒꯤ ꯑꯩꯈꯣꯏꯅ ꯌꯦꯡꯉꯤꯁꯦ ꯌꯥꯝꯃꯦ ꯅꯠꯇ꯭ꯔꯥ? ꯕꯥꯏ ꯀꯃꯥꯏꯅ ꯇꯧꯗꯣꯏꯅꯣ, ꯁꯦꯜ ꯀꯃꯥꯏꯅ ꯇꯧꯗꯣꯏꯅꯣ ꯅꯠꯇ꯭ꯔꯥ? ꯑꯗꯩꯗꯤ ꯑꯩꯈꯣꯏ ꯃꯥꯔꯀꯦꯠꯀꯤ ꯗꯤꯞ ꯀꯃꯥꯏꯅ ꯌꯦꯡꯒꯅꯤ, ꯆꯥꯔꯠ ꯀꯃꯥꯏꯅ ꯌꯦꯡꯒꯅꯤ, ꯑꯩꯈꯣꯏꯒꯤ ꯋꯥꯆ ꯂꯤꯁꯇ ꯀꯃꯥꯏꯅ ꯇꯧꯔꯒ ꯑꯩꯈꯣꯏꯅ ꯀꯩꯅꯣꯁꯦ ꯑꯦꯗ ꯇꯧꯁꯤꯟꯒꯅꯤ ꯀꯣ꯫ ꯑꯗꯩꯗꯤ ꯁꯤꯗ ꯑꯩꯈꯣꯏ ꯁꯦ ꯐꯟꯗꯥꯃꯦꯟꯇꯦꯜ ꯑꯦꯅꯥꯂꯥꯏꯁꯤꯁ ꯀꯃꯥꯏꯅ ꯆꯥꯎꯔꯥꯛꯄ ꯑꯃ ꯌꯦꯡꯒꯅꯤ, ꯇꯦꯛꯅꯤꯀꯦꯜ ꯑꯦꯅꯥꯂꯥꯏꯁꯤꯁ ꯀꯔꯝꯅ ꯌꯦꯡꯒꯅꯤ ꯍꯥꯏꯕ ꯁꯨꯝꯕ ꯃꯌꯥꯝ ꯑꯃ꯫ ꯑꯗꯩꯗꯤ ꯑꯩꯈꯣꯏ ꯑꯃꯨꯛ ꯁꯤꯗ ꯆꯪꯁꯤꯜꯂꯛꯑꯒ ꯁꯦꯜꯗ ꯂꯥꯛꯑꯀꯥꯟꯗ ꯃꯥꯔꯀꯦꯠꯇ ꯀꯃꯥꯏꯅ ꯁꯦꯜ ꯇꯧꯒꯅꯤ, ꯂꯤꯃꯤꯠꯇ ꯀꯃꯥꯏꯅ ꯁꯦꯜ ꯇꯧꯒꯅꯤ ꯅꯠꯇ꯭ꯔꯥ? ꯂꯤꯃꯤꯠꯁꯤꯅ ꯇꯥꯔꯒꯦꯠꯅꯤ꯫ ꯁ꯭ꯇꯣꯞ ꯂꯣꯁ L ꯁꯤꯖꯤꯟꯅꯔꯒ ꯀꯃꯥꯏꯅ ꯁꯤꯖꯤꯟꯅꯒꯅꯤ, ꯑꯗꯨꯒ ꯁ꯭ꯇꯣꯞ ꯂꯣꯁ M, ꯁꯤꯅ ꯁ꯭ꯇꯣꯞ ꯂꯣꯁꯅꯦ, ꯁꯤꯅ ꯁ꯭ꯇꯣꯞ ꯂꯣꯁ M, ꯑꯅꯤꯁꯦ ꯀꯃꯥꯏꯅ ꯁꯤꯖꯤꯟꯅꯒꯅꯤ ꯍꯥꯏꯕꯁꯨ ꯑꯩꯈꯣꯏ ꯌꯦꯡꯉꯦ꯫ ꯑꯅꯤꯁꯤꯒꯤ ꯗꯤꯐ꯭ꯔꯦꯟꯁꯁꯦ, ꯁ꯭ꯇꯣꯞ ꯂꯣꯁ M ꯍꯥꯏꯔꯒꯗꯤ ꯇ꯭ꯔꯤꯒꯔ ꯄ꯭ꯔꯥꯏꯁ ꯈꯛꯇꯪꯅꯤ ꯄꯤꯗꯧꯕ, SL ꯍꯥꯏꯔꯒꯅ ꯄ꯭ꯔꯥꯏꯁ ꯑꯅꯤꯒꯤ ꯃꯔꯛ ꯑꯃ ꯄꯤꯔꯒ ꯁꯤꯒꯤ ꯃꯔꯛꯁꯤ ꯌꯧꯁꯤꯜ, ꯃꯥꯔꯀꯦꯠꯅ ꯍꯥꯏꯔꯤꯕ ꯄ꯭ꯔꯥꯏꯁ ꯔꯦꯟꯖꯁꯤꯗ, ꯁꯤꯗ ꯁꯨꯃꯥꯏꯅ ꯇꯧ ꯍꯥꯏꯅ ꯄꯤꯔꯒ ꯊꯝꯕꯗꯨꯅꯤ꯫ ꯌꯥꯏꯀꯣ? ꯁꯤꯐꯥꯎꯁꯦ ꯂꯩꯔꯦ꯫ ꯑꯗꯣ ꯃꯌꯥꯝ ꯁꯤꯐꯥꯎꯗ ꯀꯩꯀꯩ ꯀꯣꯏꯁꯟ ꯂꯩꯕꯅꯣ ꯑꯝꯇꯪꯒ ꯌꯦꯡꯁꯤ ꯀꯣ꯫ ꯑꯣꯖꯥ, ꯁ꯭ꯇꯣꯞ ꯂꯣꯁꯀꯤꯁꯦ ꯈꯔꯒ ꯇꯥꯛꯄꯤꯌꯨ꯫ ꯃꯣꯇꯤꯚꯦꯁꯟ ꯍꯕ꯫ ꯑꯣꯖꯥ, ꯑꯣꯔꯗꯔꯁꯦ ꯇꯥꯔꯒꯦꯠꯇ ꯁ꯭ꯇꯣꯞ ꯂꯣꯁꯀ ꯑꯣꯔꯗꯔꯒ ꯑꯅꯤ ꯇꯧꯕ ꯌꯥꯕ꯭ꯔꯥ? ꯌꯥꯏꯀꯣ꯫ ꯑꯗꯨꯒꯤ ꯇꯥꯔꯒꯦꯠꯇꯣ ꯑꯩꯈꯣꯏ MISꯇꯗꯤ ꯌꯥꯗꯦꯀꯣ, ꯑꯩꯈꯣꯏꯒꯤ ꯋꯥꯔꯜ ꯇ꯭ꯔꯤꯛꯁꯅ ꯍꯪꯉꯤꯁꯦ꯫ ꯁ꯭ꯇꯣꯞ ꯂꯣꯁꯀ ꯇꯥꯔꯒꯦꯠꯀ ꯄꯨꯟꯅ ꯑꯩꯈꯣꯏ ꯑꯦꯟꯇ꯭ꯔꯤ ꯂꯧꯒꯦ ꯍꯥꯏꯔꯒꯗꯤ ꯑꯩꯈꯣꯏꯒꯤ MIS ꯍꯥꯏꯗꯤ ꯏꯟꯇ꯭ꯔꯥꯗꯦꯗ ꯑꯩꯈꯣꯏ ꯂꯧꯕ ꯌꯥꯗꯦ꯫ ꯀꯗꯥꯏꯗ ꯂꯧꯒꯅꯤ ꯍꯥꯏꯔꯒꯗꯤ CNCꯒꯨꯝꯕꯗ ꯂꯧꯕ ꯌꯥꯏꯀꯣ, ꯅꯠꯇ꯭ꯔꯒꯅ ꯗꯦꯔꯤꯚꯦꯇꯤꯞ ꯃꯥꯔꯀꯦꯠ ꯑꯣꯏꯔꯒꯅ ꯑꯣꯚꯔꯅꯥꯏꯠꯇ ꯂꯧꯕ ꯌꯥꯒꯅꯤ꯫ ꯑꯩ ꯌꯦꯡꯍꯟꯒꯦꯀꯣ ꯆꯥꯎꯔꯥꯛꯄ ꯑꯃ꯫ ꯁꯤꯗ ꯂꯩꯔꯦ ꯈꯜꯂꯁꯤ꯫ ꯇꯥꯇꯥ ꯃꯣꯇꯣꯔꯁꯤꯗ ꯑꯩꯅ ꯕꯥꯏ ꯍꯥꯏꯅ ꯆꯪꯉꯛꯑꯀꯥꯟꯗꯅꯦ, ꯁꯤꯗ ꯑꯩꯅ MISꯇ ꯁꯦ ꯁ꯭ꯇꯣꯞ ꯂꯣꯁꯁꯦ ꯍꯥꯏꯔꯨꯕꯗ ꯁꯤꯗ ꯌꯥꯗꯦꯕ꯫ ꯁ꯭ꯇꯣꯞ ꯂꯣꯁ M ꯍꯥꯏꯔꯁꯨ ꯁꯤꯗ ꯌꯥꯗꯦꯕꯀꯣ꯫ ꯑꯗꯨꯅ ꯑꯩꯅ ꯂꯣꯡ ꯇꯥꯔꯝꯗ ꯂꯧꯔꯒꯗꯤ, ꯂꯣꯡ ꯇꯥꯔꯝꯗ ꯑꯩꯅ ꯂꯧꯕ ꯃꯇꯝꯁꯤꯗ ꯑꯩ ꯃꯥꯔꯀꯦꯠꯀꯤ ꯄ꯭ꯔꯥꯏꯁꯇ ꯂꯧꯔꯦ ꯈꯜꯂꯣ꯫ ꯃꯈꯥꯗ ꯁꯤꯗ GTT ꯍꯥꯏꯕ ꯑꯃ ꯌꯥꯎꯔꯛꯑꯦꯕ, "Automatically create a GTT for a position on order completion." GTT ꯍꯥꯏꯕ ꯑꯃ ꯌꯥꯎꯔꯛꯏ꯫ GTTꯁꯤꯗ ꯑꯩꯅ ꯁ꯭ꯇꯣꯞ ꯂꯣꯁ, ꯑꯩꯅ ꯂꯧꯕ ꯃꯇꯝꯁꯤꯗ ꯁ꯭ꯇꯣꯞ ꯂꯣꯁ ꯁꯦꯠ ꯇꯧꯕ ꯌꯥꯏ, ꯇꯥꯔꯒꯦꯠꯁꯨ ꯁꯦꯠ ꯇꯧꯕ ꯌꯥꯏ ꯀꯣ꯫ ꯌꯥꯏꯀꯣ? ꯁꯤꯒꯤ GTTꯁꯦ ꯌꯥꯝꯅ ꯏꯝꯄꯣꯔꯇꯦꯟ ꯑꯣꯏꯕ ꯀꯩꯅꯣꯅꯤ, ꯑꯗꯨꯒ ꯌꯥꯝꯅ ꯐꯖꯅ ꯈꯪꯕꯁꯨ ꯃꯊꯧ ꯇꯥꯏꯀꯣ꯫ ꯑꯗꯣ GTTꯁꯤꯁꯨ ꯑꯩꯈꯣꯏ ꯌꯦꯡꯃꯤꯟꯅꯁꯤ꯫ ꯑꯗꯣ ꯑꯩ ꯑꯃꯨꯛ ꯍꯥꯏꯗꯤ ꯉꯥꯏꯍꯥꯛꯇꯪ ꯔꯦꯁ ꯂꯧꯕ ꯑꯣꯏꯅ ꯃꯌꯥꯝꯒꯤ ꯀꯩ ꯀꯩ ꯀꯣꯏꯁꯟ ꯂꯩꯕꯅꯣ, ꯀꯣꯏꯁꯟ ꯂꯩꯕꯁꯤꯡꯁꯤꯗ ꯁꯨꯝ ꯍꯪꯕꯤꯔꯛꯎꯀꯣ꯫ ꯃꯣꯇꯤꯚꯦꯁꯟ ꯍꯕꯀꯤ ꯁ꯭ꯇꯣꯞ ꯂꯣꯁꯀꯤ ꯃꯇꯥꯡꯁꯦ ꯑꯩꯅ ꯈꯟꯕꯗ ꯌꯥꯔꯝꯃꯅꯦꯅ ꯈꯜꯂꯤ꯫ ꯁ꯭ꯇꯣꯞ ꯂꯣꯁꯁꯦ ꯑꯩꯈꯣꯏꯅ ꯀꯃꯥꯏꯅ ꯁꯦꯠ ꯇꯧꯗꯣꯏꯅꯣ, ꯀꯗꯥꯏꯗ ꯍꯥꯞꯇꯣꯏꯅꯣ, ꯀꯗꯥꯏꯗ ꯇꯧꯗꯣꯏꯅꯣ ꯑꯩꯈꯣꯏ ꯌꯦꯡꯉꯦꯀꯣ ꯑꯌꯥꯝꯕꯅ꯫ ꯑꯣꯀꯦ꯫ ꯑꯗꯣ ꯑꯩꯈꯣꯏꯒꯤ ꯁꯤꯗ GTTꯗ ꯑꯩꯈꯣꯏꯅ ꯁ꯭ꯇꯣꯞ ꯂꯣꯁ ꯊꯝꯕ, ꯇꯥꯔꯒꯦꯠ ꯊꯝꯕꯒꯤ ꯃꯇꯥꯡꯁꯦ, ꯁꯤꯁꯤꯃ ꯑꯩꯈꯣꯏ ꯍꯌꯦꯡ ꯑꯃꯨꯛ ꯌꯦꯡꯃꯤꯟꯅꯔꯁꯦ ꯀꯣ꯫ ꯉꯁꯤꯒꯤꯗꯤ ꯁ꯭ꯋꯥꯏꯗ ꯂꯣꯏꯁꯤꯜꯂꯁꯤꯔꯥ? ꯀꯔꯤ ꯍꯥꯏꯒꯦ ꯃꯌꯥꯝ? ꯉꯁꯤꯒꯤꯗꯤ ꯁ꯭ꯋꯥꯏꯗ ꯂꯣꯏꯁꯤꯜꯂꯁꯤ ꯃꯌꯥꯝ꯫ ꯑꯗꯨꯒ ꯒꯨꯒꯜ ꯃꯤꯠꯀꯤ ꯂꯤꯡꯛ ꯒ꯭ꯔꯨꯞꯇ ꯁꯤꯌꯔ ꯇꯧꯖꯔꯛꯀꯦ, ꯑꯗꯨꯗ ꯖꯣꯏꯟ ꯇꯧꯕꯤꯔꯛꯑꯣ ꯀꯣ꯫ ꯑꯣꯖꯥ ꯀꯤꯔꯟ ꯍꯣꯏ ꯀꯔꯤ ꯍꯧꯖꯤꯛ ꯑꯗꯨꯝ ꯇ꯭ꯔꯦꯗ ꯇꯧꯔꯤ꯫ ꯃꯌꯥꯝꯅ ꯉꯥꯏꯍꯥꯛꯇꯪ ꯌꯦꯡꯁꯤ ꯍꯥꯏꯔꯁꯨ ꯑꯩ ꯃꯣꯏ ꯇ꯭ꯔꯦꯗ ꯇꯧꯕꯗꯨꯗ ꯁ꯭ꯀ꯭ꯔꯤꯟ ꯁꯤꯌꯔ ꯇꯧꯔꯛꯀꯦ, ꯌꯦꯡꯁꯤꯀꯣ꯫ ꯑꯣꯖꯥꯅ ꯑꯌꯥꯝꯕ ꯃꯇꯝꯗ ꯇꯧꯔꯤꯁꯦ ꯀꯩꯅꯣꯗ ꯑꯣꯏꯅ ꯇꯧꯕ꯭ꯔꯥ? ꯑꯩꯈꯣꯏꯒꯤ ꯄ꯭ꯔꯥꯏꯁ ꯑꯦꯛꯁꯟꯗ ꯑꯣꯏꯅ ꯇꯧꯕ꯭ꯔꯥ, ꯅꯠꯇ꯭ꯔꯒꯅ ꯇ꯭ꯔꯦꯟ ꯌꯦꯛꯑꯒ ꯑꯣꯏꯅ ꯇꯧꯕ꯭ꯔꯥ ꯆꯪꯕꯁꯦ? ꯑꯁ, ꯄꯪꯆꯪꯗ ꯆꯪꯕꯅꯤꯗ꯫ ꯀꯩꯅꯣ ꯑꯣꯖꯥ, ꯀꯩꯅꯣ ꯄꯪꯆꯪꯗ ꯆꯪꯕꯅꯦ ꯍꯥꯏꯁꯦ ꯀꯃꯥꯏꯅ ꯇꯧꯔꯤꯅꯣ ꯑꯣꯖꯥ? ꯆꯪꯗ ꯆꯪꯕꯅꯦ꯫ Good morning. Good morning. Good morning, ꯑꯣꯖꯥ꯫ ꯑꯩ ꯑꯁꯣꯝꯗ ꯀꯩꯅꯣꯗ ꯌꯨꯇ꯭ꯌꯨꯕ ꯂꯥꯏꯚꯇ ꯀ꯭ꯂꯥꯁ ꯄꯤꯔꯝꯕ ꯑꯉꯥꯡꯁꯤꯡꯒꯤ, ꯑꯗꯨ ꯀꯩꯅꯣ ꯇꯧꯕ, ꯁꯣꯝꯗ ꯌꯥꯎꯔꯛꯄ ꯌꯥꯗꯕ, ꯑꯗꯣ ꯑꯩꯅ ꯃꯤꯠ ꯊꯝꯃꯒ ꯁꯣꯝꯗ ꯄꯤꯕꯅꯤ꯫ ꯑꯣꯖꯥ, ꯑꯩ ꯉꯔꯥꯡꯒꯤ ꯉꯁꯥꯏ ꯑꯣꯖꯥꯅ ꯑꯦꯄ꯭ꯂꯥꯏ ꯇꯧꯈ꯭ꯔꯦ ꯍꯥꯏꯗꯣ ꯉꯔꯥꯡꯒꯤ ꯑꯩꯈꯣꯏꯒꯤ ꯀꯩꯅꯣꯗꯨꯔꯣ? ꯂꯣꯡ ꯑꯥꯏꯔꯟ ꯀꯣꯟꯗꯣꯔꯗꯣ? ꯑꯩ ꯃꯨꯟꯅꯗꯤ ꯌꯦꯡꯉꯝꯗꯔꯦ꯫ ꯍꯣꯏ꯫ ꯑꯣ꯫ ꯕꯇꯔꯐ꯭ꯂꯥꯏ꯫ ꯑꯥꯏꯔꯟ ꯕꯇꯔꯐ꯭ꯂꯥꯏ꯫ ꯀꯃꯥꯏꯅ, ꯑꯩ ꯑꯍꯥꯟꯕ ꯆꯪꯉꯒ MIS ꯍꯥꯏꯕ ꯑꯣꯏꯔꯝꯗꯅ ꯄ꯭ꯔꯞ ꯄ꯭ꯔꯞ ꯂꯧꯊꯣꯛꯎꯔꯦ꯫ ꯑꯣ꯫ ꯑꯗꯨꯒ ꯅꯣꯔꯃꯦꯜꯗ ꯑꯃꯨꯛ ꯆꯪꯉꯛꯄꯅꯦ꯫ ꯑꯣꯀꯦ꯫ ꯄ꯭ꯔꯣꯐꯤꯠꯇꯤ ꯈꯔ ꯂꯩꯔꯤꯕꯀꯣ? 600, 600, ꯍꯧꯖꯤꯛꯁꯦ꯫ ꯍꯧꯖꯤꯛꯇꯤ ꯂꯨꯄꯥ 100 ꯃꯥꯏꯅꯁꯅꯦ꯫ ꯑꯣ꯫ 600꯫ ꯑꯣꯖꯥ, ꯁꯤ MIS ꯁꯦ ꯏꯟꯇ꯭ꯔꯥꯗꯦꯗꯨ ꯅꯠꯇ꯭ꯔꯣ? ꯑꯣ, ꯃꯥꯅꯤ, ꯃꯥꯅꯤ꯫ MIS ꯁꯦ ꯏꯟꯇ꯭ꯔꯥꯗꯦꯅꯤ, ꯉꯁꯤ ꯑꯗꯨꯝ ꯇꯥꯕ꯫ ꯍꯦꯖꯤꯡꯗꯗꯤ ꯑꯗꯨ ꯌꯥꯗꯦ꯫ ꯑꯠꯆꯥ, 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 ꯑꯠꯆꯥ꯫ ꯍꯥꯏꯗꯤ ꯑꯩꯈꯣꯏꯒꯤ ꯍꯦꯖꯤꯡꯁꯤꯗꯤ ꯑꯩꯈꯣꯏꯅ ꯄꯥꯝꯃꯤꯁꯤꯗꯤ ꯋꯤꯛꯂꯤ ꯅꯠꯇ꯭ꯔꯒ, ꯍꯥꯏꯗꯤ ꯑꯩꯒꯤ ꯑꯦꯛꯁꯄꯥꯏꯔꯤ ꯗꯦꯗꯨꯒꯤ ꯃꯇꯨꯡ ꯏꯟꯅꯅꯦꯕ ꯄꯥꯝꯃꯛꯏꯁꯦ꯫ ꯑꯗꯣ ꯑꯩꯅ ꯏꯟꯇ꯭ꯔꯥꯗꯦ ꯂꯧꯁꯤꯜꯂꯣꯗꯤ ꯍꯣꯔꯦꯟ ꯅꯨꯡꯗꯥꯡꯋꯥꯏꯗ ꯂꯣꯏꯁꯤꯟꯈ꯭ꯔꯅꯦꯕ ꯃꯇꯣꯝꯗ꯫ ꯑꯗꯩꯗꯤ ꯑꯣꯖꯥ ꯑꯩꯒꯤ ꯉꯁꯥꯏ ꯊꯝꯃꯝꯕꯗꯣ ꯂꯩꯔꯝꯗ꯭ꯔꯦ ꯍꯥꯏꯅ ꯅꯣꯡꯉꯥꯜꯂꯀꯥꯟꯗꯀꯣ, ꯉꯔꯥꯡ ꯊꯝꯃꯝꯕꯅꯤ ꯂꯩꯔꯝꯗ꯭ꯔꯦ꯫ ꯆꯥꯔꯖꯁꯨ ꯃꯌꯥꯝ ꯀꯛꯈ꯭ꯔꯦ ꯍꯥꯏꯅ ꯂꯥꯛꯇꯦ꯫ ꯑꯩꯅ ꯈꯜꯂꯤꯁꯦ ꯉꯁꯤꯁꯤ ꯁꯤ ꯌꯧꯔꯕ, ꯅꯠꯇ꯭ꯔꯒꯅ 400